ꯍꯧꯖꯤꯛꯀꯤ ꯃꯃꯥꯡꯅꯤ꯫ ꯆꯪꯈꯣꯟꯕꯁꯨ ꯁꯦꯜ ꯇꯥꯟꯗꯣꯏꯇ ꯍꯣꯠꯅꯕ ꯃꯤꯁꯛꯅꯤ꯫ ꯌꯥꯔꯤꯕ ꯃꯈꯩ ꯈꯣꯞꯆꯤꯜꯍꯧꯕ, ꯇꯥꯟꯁꯤꯜꯍꯧꯕ ꯑꯁꯤꯇꯅꯤ ꯈꯟꯕ꯫ ꯀꯔꯐ꯭ꯌꯨ ꯂꯩꯔꯕꯁꯨ ꯊꯕꯛ ꯁꯨꯕ ꯌꯥꯕ, ꯎꯅꯕ ꯌꯥꯕ ꯃꯤ ꯀꯅꯥ ꯀꯅꯥ ꯂꯩꯔꯤꯕ, ꯀꯩ ꯀꯩ ꯇꯧꯍꯧꯕ ꯌꯥꯕ ꯍꯥꯏꯅ ꯍꯣꯠꯅꯕ ꯃꯤꯁꯛꯅꯤ꯫ ꯊꯕꯛ ꯑꯃꯒꯤ ꯃꯤ ꯎꯅꯔꯨꯔꯒ ꯃꯌꯨꯝꯂꯣꯝꯗ ꯍꯥꯏꯒꯠꯂꯛꯄꯅꯤ꯫ ꯃꯥꯁꯨ ꯑꯌꯨꯛꯇꯒꯤ ꯀꯔꯤꯝꯇ ꯆꯥꯔꯛꯇꯅ ꯂꯥꯛꯄꯅꯤ꯫ ꯀꯨꯏꯔꯣꯏ, ꯉꯜꯂꯛꯀꯅꯤ ꯍꯥꯏꯅꯁꯨ ꯆꯥꯕ ꯊꯛꯄꯗ ꯊꯧꯁꯥꯔꯨꯗ꯭ꯔꯦ꯫ ꯑꯗꯨꯒꯗꯤ ꯀꯔꯐ꯭ꯌꯨ ꯂꯣꯏꯗꯨꯅ ꯂꯩꯔꯝꯂꯦ꯫ ꯗꯨꯀꯥꯟ ꯈꯔꯗꯤ ꯍꯥꯡꯍꯧꯕꯅꯤ꯫ ꯀꯦꯐꯦ ꯍꯥꯡꯂꯝꯒꯅꯤ ꯈꯟꯅ ꯍꯥꯡꯉꯝꯕ ꯗꯨꯀꯥꯟꯗꯒꯤ ꯁꯦꯛ ꯑꯃꯐꯥꯎ ꯊꯛꯇꯅ ꯍꯥꯏꯒꯠꯂꯛꯄꯅꯤ꯫ ꯑꯗꯨꯒꯗꯤ ꯄꯥꯛꯇꯛꯅꯅ ꯂꯣꯏꯅꯃꯛ ꯂꯣꯜꯂꯝꯂꯦ꯫ ꯃꯤ ꯑꯃꯁꯨ ꯎꯅꯔꯨꯒꯗꯕ ꯂꯩ꯫ ꯀꯔꯤꯒꯨꯝꯕ ꯑꯃ ꯆꯥꯁꯤꯟꯗ꯭ꯔꯕꯗꯤ ꯌꯥꯔꯔꯣꯏ ꯍꯥꯏꯅ ꯈꯜꯂꯤ꯫ ꯇꯞꯂꯤ ꯇꯞꯂꯤ ꯒꯥꯔꯤ ꯊꯧꯗꯨꯅ ꯀꯦꯐꯦ ꯍꯥꯡꯕ ꯂꯩꯕ꯭ꯔꯥ ꯌꯦꯡꯉꯤ꯫ ꯑꯄꯤꯛꯄ ꯀꯦꯐꯦ ꯑꯃ ꯍꯥꯡꯕ ꯎꯔꯦ꯫ ꯌꯥꯝꯅ ꯅꯥꯟꯕꯗꯤ ꯅꯠꯇꯦ꯫ ꯁ꯭ꯇ꯭ꯔꯤꯠ ꯐꯨꯗꯀ ꯆꯞ ꯃꯥꯟꯅꯩ꯫ ꯁ꯭ꯇꯥꯐꯀ ꯊꯝꯂꯒ ꯍꯥꯡꯕ ꯅꯠꯇꯦ꯫ ꯃꯧ ꯅꯍꯥ ꯑꯃꯅ ꯍꯥꯡꯕ ꯑꯣꯏꯔꯝꯃꯤ꯫ FSSAIꯒꯤ ꯂꯥꯏꯁꯦꯟꯁꯀ ꯄꯥꯏꯕ ꯅꯠꯇꯦ꯫ ꯇꯦꯛ ꯇꯦꯛ ꯍꯥꯡꯖꯔꯤꯕꯅꯤ꯫ ꯑꯗꯨꯅꯕꯨ ꯀꯔꯐ꯭ꯌꯨ ꯃꯇꯝ ꯍꯦꯜꯂ ꯐꯥꯎꯕ ꯍꯥꯡꯕ ꯌꯥꯔꯤꯕꯅꯤ꯫ ꯑꯆꯧꯕ ꯀꯦꯐꯦ ꯑꯣꯏꯔꯝꯂꯗꯤ ꯉꯁꯥꯏꯅ ꯊꯣꯡ ꯂꯣꯜꯂꯨ ꯍꯥꯏꯅ ꯇꯛꯈꯥꯏꯔꯛꯂꯝꯂꯅꯤ꯫ ꯑꯗꯨꯃꯛꯄꯨ ꯍꯧꯖꯤꯛ ꯌꯥꯝꯅ ꯋꯥꯕ ꯐꯤꯕꯝ ꯑꯃ ꯑꯣꯏꯅꯕꯅ ꯁꯦꯜ ꯇꯥꯟꯖꯍꯧꯅꯕ ꯌꯥꯕ ꯃꯇꯥꯡꯗꯗꯤ ꯇꯥꯟꯖꯁꯅꯨ ꯍꯥꯏꯅ ꯄꯨꯂꯤꯁꯁꯤꯡꯁꯨ ꯀꯌꯥ ꯎꯁꯤꯟꯗ꯭ꯔꯕꯅꯤ꯫ ꯍꯪꯒꯣꯏꯕ ꯈꯔꯗꯤ ꯐꯥꯎꯏ꯫ ꯃꯁꯥ ꯅꯥꯟꯅ ꯍꯣꯇꯦꯜ ꯑꯆꯧꯕꯗ ꯅꯠꯇ꯭ꯔꯗꯤ ꯄꯥꯛ ꯍꯦꯛ ꯆꯪꯗꯕ ꯁ꯭ꯇꯦꯟꯗꯔꯗ ꯋꯥꯡꯅ ꯂꯩꯖꯕ ꯃꯤꯁꯛ ꯉꯥꯛꯇꯅꯤ꯫ ꯆꯨꯔꯨꯞ ꯃꯆꯩ ꯑꯃ ꯊꯛꯄꯗ ꯂꯨꯄꯥ 50-60 ꯄꯤꯕ ꯐꯥꯎ ꯊꯛꯇ꯭ꯔꯕ ꯃꯤꯁꯛ ꯃꯥꯅ ꯆꯥꯕ ꯊꯛꯄꯗꯗꯤ ꯀꯌꯥ ꯌꯥꯝꯅ ꯊꯥꯗꯔꯝꯕ ꯇꯥꯕꯅꯤ꯫ ꯐꯤꯔꯦꯞꯄꯁꯨ ꯃꯉꯥꯏꯔꯦ, ꯆꯪꯈꯣꯟꯕꯒ ꯑꯝꯍꯥꯅꯤ꯫ ꯆꯪꯈꯣꯟꯕꯅ ꯅꯥꯄꯜ ꯏꯒꯣ ꯋꯥꯡꯗꯨꯅ ꯃꯄꯨꯛ ꯐꯠꯇꯕ ꯃꯤ ꯎꯁꯤꯠꯇꯕꯅꯤ꯫ ꯁꯤꯗ ꯃꯉꯥꯏꯔꯦ ꯑꯅꯤꯒꯤ ꯈꯦꯠꯅꯕ ꯍꯥꯏꯕꯕꯨ꯫ ꯄꯤꯛꯅ ꯇꯧꯕ ꯍꯣꯇꯦꯜ ꯍꯟꯊꯅ ꯌꯦꯡꯕꯒꯤ ꯋꯥ ꯅꯠꯇꯦ꯫ ꯇꯔꯨ ꯇꯅꯥꯟꯅ ꯇꯧꯗ꯭ꯔꯕꯗꯤ, ꯍꯣꯇꯦꯜ ꯃꯁꯛ ꯈꯪꯗ꯭ꯔꯕꯗꯤ ꯍꯩꯅꯗꯕ ꯇꯥꯕꯅꯤ꯫ ꯐꯤꯔꯦꯞꯄꯁꯨ ꯎꯄꯥꯏ ꯂꯩꯃꯟꯗꯕꯒꯤ ꯈꯤꯇꯪꯗꯤ ꯆꯥꯁꯤꯜꯂꯒꯦ ꯈꯜꯂꯨꯕꯅꯤ꯫ ꯆꯪꯈꯣꯟꯕꯅ ꯐꯠ ꯆꯪꯉꯛꯄꯗ ꯐꯤꯔꯦꯞꯄꯅ ꯐꯝꯂꯒ ꯂꯩꯔꯝꯕ ꯏꯉꯛꯄꯨ ꯉꯛꯎꯔꯦ꯫ ꯊꯥꯎ ꯊꯨꯝ ꯇꯩꯊꯣꯛ ꯅꯥꯟꯊꯣꯛꯈ꯭ꯔꯕꯁꯨ ꯏꯅꯞ ꯅꯞꯂꯕ ꯇꯦꯕꯜꯗꯨꯗ ꯃꯈꯨꯠꯅ ꯐꯥꯎ ꯊꯝꯕ ꯇꯟꯗꯨꯅ ꯐꯝꯂꯝꯕꯅꯤ꯫ ꯑꯗꯨꯕꯨ ꯀꯧꯕꯒꯤ ꯃꯍꯨꯠꯇ ꯄꯔꯗꯥ ꯑꯃ ꯈꯜꯂꯒ ꯃꯅꯨꯡꯗ ꯀꯩ ꯀꯩ ꯉꯧꯕ ꯇꯥꯎꯕ ꯇꯧꯔꯤꯕ ꯑꯗꯣꯝꯗ ꯆꯪꯁꯤꯜꯂꯛꯏ꯫ ꯏꯃꯣꯠ ꯃꯣꯠꯅ ꯆꯥꯛ ꯑꯏꯪꯕ ꯈꯔ ꯉꯧꯔꯝꯕꯗꯨꯗ, "ꯑꯦ, ꯀꯩꯅꯣ ꯅꯣꯏ ꯀꯤꯆꯟꯁꯦ ꯁꯤꯔꯥ?" "ꯃꯥꯅꯤ ꯏꯕꯨꯡꯉꯣ, ꯀꯩ ꯁꯦꯝꯃꯨꯒꯦ?" ꯍꯥꯏꯉꯝ ꯇꯧꯉꯝꯗꯕ ꯆꯪꯈꯣꯟꯕꯅ, "ꯑꯁꯨꯛ ꯌꯥꯝ ꯃꯣꯠꯂꯤꯁꯤꯕꯨ ꯀꯩꯅꯣ? ꯆꯥꯛꯁꯤꯁꯨ ꯆꯖꯤꯛ ꯃꯥꯜꯂꯤꯅꯦ꯫ ꯐꯨꯗ ꯄꯣꯏꯖꯅꯤꯡ ꯊꯣꯛꯇꯅ ꯃꯤ ꯁꯤꯅꯕ ꯇꯥꯔꯦꯅꯦ꯫ ꯁꯨꯃꯥꯏꯅ ꯃꯣꯠꯄꯁꯦ ꯎꯕꯁꯤꯗꯅꯦ ꯍꯣꯇꯦꯜ ꯃꯆꯥ ꯃꯁꯨ ꯆꯪꯕ ꯇꯜꯂꯤꯁꯦ꯫" "ꯁꯖꯤꯛ ꯅꯠꯇꯦ, ꯑꯩꯈꯣꯏꯁꯤꯕꯨ ꯀꯔꯤꯝꯇ ꯌꯦꯡꯁꯤꯟꯗꯕꯗꯧꯅ ꯉꯁꯥꯏꯋꯥꯏ ꯊꯣꯡꯕ ꯆꯥꯛꯅꯦ, ꯏꯪꯈꯤꯕꯒꯤ ꯆꯖꯤꯛ ꯃꯥꯟꯕꯅꯤ꯫ ꯃꯤꯒꯤ ꯍꯣꯇꯦꯜ ꯃꯅꯨꯡꯒꯤ ꯀꯤꯆꯟꯗ ꯆꯪꯁꯤꯟꯕ ꯌꯥꯗꯦ ꯈꯪꯗ꯭ꯔꯣ?" ꯁꯥꯎꯔꯞ ꯇꯧꯗꯨꯅ ꯆꯩꯈꯤꯕꯅꯤ꯫ "ꯆꯪꯉꯝꯗ꯭ꯔꯗꯤ ꯁꯨꯃꯥꯏ ꯃꯣꯠꯂꯦꯁꯦ ꯀꯅꯥꯅ ꯈꯪꯗꯣꯔꯤꯒꯦ? FIR ꯄꯥꯜꯂꯒ ꯐꯥꯏꯟ ꯊꯤꯍꯜꯂꯨꯔꯣ? ꯋꯥꯉꯥꯡ ꯁꯉꯥꯡꯗꯣ ꯑꯩꯉꯣꯟꯗꯗꯤ ꯀꯥꯛꯂꯛꯀꯅꯨ꯫ ꯑꯔꯦꯝꯕꯗ ꯅꯣꯏ ꯖꯦꯜ ꯆꯪꯅꯤ꯫" ꯄꯣꯡꯅ ꯆꯩꯔꯝꯂꯒ ꯊꯣꯔꯛꯏ꯫ ꯑꯗꯨꯕꯨ ꯃꯥꯅ ꯈꯪꯉꯛꯄ ꯎꯔꯛꯄꯗꯨ ꯁꯛꯇꯥ ꯅꯨꯡꯁꯤꯃꯟꯗꯗꯅ ꯋꯥꯍꯩ ꯑꯃꯠꯇ ꯐꯤꯔꯦꯞꯄꯗ ꯍꯥꯏꯔꯝꯗꯅ ꯊꯣꯛꯂꯛꯏ꯫ ꯒꯥꯔꯤ ꯊꯧꯕ ꯍꯧꯔꯛꯄꯗꯁꯨ, "ꯑꯩ ꯏꯊꯧ ꯅꯠꯇꯦ, ꯆꯥꯅꯤꯡꯉ ꯆꯥꯎ, ꯆꯥꯅꯤꯡꯗ ꯇꯣꯛꯎ꯫ ꯁꯣꯏꯗꯅ ꯁꯤꯔꯝꯃꯦ ꯍꯥꯏꯕꯗꯨꯅꯕꯨ ꯍꯦꯟꯅ ꯐꯔ ꯄꯣꯠꯅꯤ꯫" ꯍꯥꯏꯔꯝꯂꯒ ꯍꯟꯈꯤꯕꯅꯤ꯫ ꯐꯤꯔꯦꯞꯄꯁꯨ ꯆꯥꯅꯕꯗꯨ ꯈꯔ ꯆꯥꯔꯛꯄꯗ ꯍꯩꯅꯗꯕ ꯑꯃꯗꯤ ꯐꯥꯎꯈ꯭ꯔꯦ꯫ ꯀꯔꯤ ꯌꯥꯎꯔꯕꯅꯣ ꯈꯪꯗ꯭ꯔꯦ, ꯃꯄꯨꯛ ꯃꯊꯒꯥꯡ ꯑꯣꯜꯂꯛꯇꯅ ꯒꯥꯔꯤ ꯐꯥꯎ ꯊꯧꯕ ꯍꯩꯇ꯭ꯔꯦ꯫ ꯐꯣꯟ ꯇꯧꯒꯗꯕꯁꯨ ꯃꯈꯥꯗ ꯅꯥꯟꯊꯈ꯭ꯔꯦ꯫ ꯌꯥꯝꯅ ꯋꯥꯅ ꯂꯥꯝꯂꯒ ꯈꯨꯟꯒꯠꯂꯤ꯫ ꯃꯔꯨꯞ ꯃꯄꯥꯡꯗ ꯇꯧꯕꯒꯤ ꯃꯍꯨꯠ ꯁ꯭ꯋꯥꯏꯗ ꯅꯛꯅ ꯂꯩꯔꯝꯒꯗꯕ ꯇꯥꯅꯥꯗ ꯑꯣꯏꯅ ꯐꯣꯟ ꯇꯧꯁꯤꯜꯂꯤ꯫ ꯄꯥꯏꯔꯛꯇꯦ꯫ ꯍꯟꯖꯤꯟꯅ ꯑꯃꯨꯛꯀꯁꯨ ꯇꯧꯁꯤꯟꯕꯗꯗꯤ ꯄꯥꯏꯔꯛꯂꯦ꯫ "ꯑꯩ ꯊꯣꯡꯒꯥꯜ ꯌꯧꯔꯝꯗꯥꯏꯗ ꯂꯩ, ꯑꯝꯇ ꯊꯣꯔꯛꯑꯣ꯫" ꯇꯥꯝꯅꯥꯁꯨ ꯈꯣꯟꯐꯝꯗꯣ ꯀꯩꯅꯣꯝꯃ ꯇꯧꯏ ꯈꯜꯂꯕꯁꯨ, ꯀꯥ ꯍꯦꯟꯅ ꯐꯤꯔꯦꯞꯄꯅ ꯐꯤꯕꯝ ꯁꯣꯛꯅ ꯂꯩꯔꯝꯒꯅꯤ ꯍꯥꯏꯕꯗꯤ ꯈꯪꯂꯝꯂꯔꯣꯏ꯫ "ꯑꯩ ꯊꯕꯛ ꯑꯃ ꯆꯠꯇꯧ ꯇꯧꯔꯤ꯫" "ꯑꯩꯒꯤ ꯊꯋꯥꯏꯒ ꯅꯪꯒꯤ ꯊꯕꯛꯀ ꯀꯅꯥ ꯍꯥꯏꯂꯨꯒꯦ? ꯑꯩ ꯌꯥꯗ꯭ꯔꯦ, ꯁꯤꯗꯧꯔꯦ꯫ ꯏꯁꯤꯡ ꯈꯔꯒ ꯄꯨꯊꯣꯔꯛꯑꯣ꯫" ꯍꯥꯏꯔꯒ ꯐꯣꯟ ꯐꯤꯡꯅ ꯀꯛꯊꯠꯈꯤꯕꯗꯨꯗ ꯄꯥꯈꯠꯂꯔꯣꯏꯒꯦ ꯈꯜꯂꯝꯕꯤꯗꯣ ꯄꯥꯈꯠꯇꯕꯁꯨ ꯉꯝꯈꯤꯗ꯭ꯔꯦ꯫ ꯍꯣꯕꯦ ꯍꯣꯕꯦ ꯏꯁꯤꯡ ꯕꯣꯇꯜ ꯊꯤꯔꯤ꯫ ꯉꯥꯟꯕꯒꯤ ꯁ꯭ꯀꯨꯜ ꯆꯠꯄꯗ ꯄꯨꯕ ꯃꯄꯥꯟ ꯄ꯭ꯂꯥꯁꯇꯤꯛ ꯑꯣꯏꯅ ꯑꯉꯥꯡꯒꯤ ꯕꯣꯇꯜꯗꯨꯗ ꯄꯤꯛ ꯊꯟꯅ ꯍꯥꯜꯂꯒ ꯆꯦꯟꯊꯣꯔꯛꯏ꯫ ꯂꯥꯞꯅ ꯐꯩꯖꯩ ꯅꯥꯆꯩ ꯈꯥꯝꯃꯤꯕ ꯒꯥꯔꯤꯗꯨ ꯎꯔꯦ꯫ ꯃꯈꯣꯡ ꯌꯥꯡꯅ ꯆꯦꯜꯂꯛꯏ꯫ ꯀꯥꯔꯒꯤ ꯁ꯭ꯇꯤꯌꯔꯤꯡꯗꯨꯗ ꯃꯃꯥꯏ ꯎꯞꯁꯤꯜꯂꯒ ꯁꯣꯔ ꯐꯨꯏꯅ ꯐꯨꯏꯅ ꯍꯣꯟꯗꯨꯅ ꯂꯩꯔꯝꯂꯦ ꯐꯤꯔꯦꯞꯄꯗꯤ꯫ "ꯏꯁꯤꯡ ꯄꯨꯔꯛꯑꯦ" ꯍꯥꯏꯔꯛꯄꯗꯨꯗ ꯐꯠ ꯅꯣꯟꯈꯠꯂꯒ ꯏꯁꯤꯡ ꯂꯧꯏ꯫ ꯃꯈꯨꯝꯗꯣ ꯍꯥꯡꯂꯒ ꯑꯌꯥꯎꯕ ꯏꯁꯤꯡꯗꯣ ꯊꯛꯆꯤꯜꯂꯦ ꯑꯃꯨꯛꯁꯨ꯫ ꯌꯥꯗ꯭ꯔꯦ, ꯃꯁꯥꯗꯣ ꯐꯦꯔꯦ ꯐꯦꯔꯦ ꯍꯥꯏꯔꯦ꯫ ꯆꯈꯥꯎ ꯊꯨꯛ ꯊꯨꯛ ꯂꯥꯎꯔꯛꯇꯨꯅ ꯒꯥꯔꯤꯗꯒꯤ ꯄꯥꯏꯊꯔꯛꯂꯒ ꯊꯛꯈꯤꯕ ꯏꯁꯤꯡꯗꯣ ꯆꯥꯈꯤꯕ ꯈꯔꯒ ꯍꯟꯗꯣꯔꯛꯏ꯫ ꯐꯤꯕꯝꯗꯨꯗ ꯃꯃꯤꯠ ꯃꯅꯥ ꯂꯪꯊꯣꯛꯑꯒ ꯇꯥꯝꯅꯥꯁꯨ ꯐꯤꯔꯦꯞꯄꯒꯤ ꯃꯅꯝꯗ ꯄꯣꯞ ꯄꯣꯞ ꯊꯥꯏ꯫ "ꯅꯁꯥ ꯌꯥꯝ ꯉꯝꯗ꯭ꯔꯕꯣ?" ꯐꯤꯔꯦꯞꯄ ꯑꯃꯨꯛꯁꯨ ꯃꯉꯛ ꯍꯥꯏꯗꯨꯅ ꯀꯩꯁꯨ ꯇꯧꯗꯦ ꯍꯥꯏꯅ ꯈꯨꯝꯃꯤ꯫ ꯏꯁꯤꯡ ꯈꯔꯗꯨꯅ ꯑꯃꯨꯛꯁꯨ ꯃꯆꯤꯟꯕꯥꯜ ꯇꯦꯡꯊꯣꯛꯏ꯫ ꯁꯣꯛꯂꯤꯕꯗꯤ ꯆꯈꯥꯎꯗꯅꯤ꯫ ꯇꯧꯐꯝ ꯈꯪꯗꯕꯒꯤ ꯃꯆꯤꯟ ꯄꯪꯇꯦꯡꯗ ꯇꯦꯡꯂꯦ꯫ ꯐꯤꯕꯝꯗꯨꯗ ꯇꯥꯝꯅꯥꯅ ꯑꯣꯏꯅ ꯃꯀ꯭ꯂꯥꯞ ꯁꯨꯝ ꯁꯨꯝ ꯅꯤꯛꯂꯦ꯫ ꯑꯃꯨꯛꯁꯨ ꯍꯪꯉꯤ, "ꯀꯩꯗꯧꯔꯒꯦ ꯍꯥꯏꯕꯅꯦ?" ꯐꯤꯔꯦꯞꯄ ꯈꯨꯝꯃꯨ ꯌꯥꯗ꯭ꯔꯦ꯫ "ꯃꯤꯅ ꯍꯪꯉꯤꯁꯦ ꯅꯪꯉꯣꯟꯗꯅꯤ꯫ ꯅꯔꯣꯜꯒ ꯑꯝꯇ ꯊꯣꯛꯇ꯭ꯔꯕꯣ? ꯅꯆꯤꯟꯒ ꯑꯝꯇ ꯄꯥꯟꯗ꯭ꯔꯕꯣ?" ꯐꯤꯔꯦꯞꯄ ꯇꯞꯅ ꯍꯧꯒꯠꯂꯛꯏ꯫ ꯑꯃꯨꯛꯁꯨ ꯍꯟꯗꯣꯛꯀꯦ ꯇꯧꯏ꯫ ꯍꯨꯃꯥꯡ ꯑꯅꯞꯄꯤꯒ ꯀꯥꯡꯉꯤ ꯃꯁꯥꯗꯣ꯫ ꯇꯥꯝꯅꯥꯁꯨ ꯇꯧꯐꯝ ꯈꯪꯗ ꯈꯔ ꯆꯠꯊꯣꯛꯂꯒ ꯂꯦꯞꯄꯤ꯫ ꯃꯈ꯭ꯋꯥꯡ ꯏꯀꯣꯟ ꯀꯣꯜꯂꯒ ꯂꯩꯁꯤꯜꯂꯛꯄꯒ ꯇꯥꯝꯅꯥꯅ, "ꯀꯩꯗꯧꯔꯒꯦ ꯍꯥꯏꯕꯅꯦ? ꯀꯩ ꯀꯩ ꯆꯥꯁꯤꯜꯂꯨꯔꯒꯦꯕ? ꯆꯥꯛꯁꯨ ꯆꯥ ꯆꯥꯗꯕꯤ ꯅꯌꯨ ꯑꯗꯨꯝ ꯊꯛꯑꯒ ꯂꯩꯔꯕ꯭ꯔꯣ?" ꯈꯨꯝꯗꯅ ꯅꯥꯀꯟ ꯑꯃꯗ ꯂꯩꯊꯣꯛꯂꯒ ꯆꯠꯅꯕ ꯍꯣꯠꯅꯩ꯫ ꯇꯥꯝꯅꯥꯅ ꯊꯠꯂꯤ꯫ ꯅꯥꯀꯜ ꯑꯃꯗ ꯑꯃꯨꯛ ꯑꯣꯟꯊꯣꯛꯏ꯫ ꯑꯗꯨꯗꯁꯨ ꯑꯃꯨꯛ ꯊꯠꯆꯤꯜꯂꯤ꯫ ꯍꯟꯗꯛꯃꯨꯛꯇꯤ ꯃꯈꯣꯡ ꯆꯞ ꯂꯦꯞꯂꯒ ꯇꯥꯝꯅꯥꯗ ꯄꯤꯁꯨꯝ ꯁꯨꯛꯆꯤꯜꯂꯤ꯫ "ꯅꯪꯒꯤ ꯄꯤꯁꯨꯝ ꯈꯨꯁꯨꯛꯇꯣ ꯑꯩꯅ ꯀꯤꯔꯅꯤ ꯈꯜꯂꯤꯔꯣ? ꯅꯪ ꯉꯥꯎꯔꯕ꯭ꯔꯥ ꯍꯥꯏꯕꯅꯦ?" ꯍꯟꯗꯛꯁꯨ ꯇꯨꯔꯣꯏ ꯉꯥꯝꯂꯣꯏ ꯇꯧꯔꯤꯕ ꯐꯤꯔꯦꯞꯄꯕꯨ ꯁꯝꯕꯤꯅꯕ ꯅꯛꯁꯤꯜꯂꯤ꯫ ꯑꯗꯨꯕꯨ ꯐꯤꯔꯦꯞꯄ ꯌꯥꯝ ꯊꯨꯅ ꯍꯟꯗꯣꯛꯏ꯫ ꯁꯣꯛꯄ ꯊꯦꯡꯅꯕ ꯌꯥꯗꯦ ꯍꯥꯏꯕꯒꯤ ꯃꯑꯣꯡꯅꯤ꯫ ꯁꯣꯛꯂꯛꯀꯅꯨ ꯍꯥꯏꯕꯅꯤ꯫ ꯃꯇꯧꯗꯨꯗꯗꯤ ꯁꯪꯒꯠꯂꯛꯈ꯭ꯔꯦ꯫ "ꯑꯩꯅ ꯅꯪꯁꯦ ꯁꯣꯛꯄ ꯊꯦꯡꯕ ꯌꯥꯗꯕ ꯃꯤꯔꯣ? ꯑꯩ ꯈꯨꯠꯁꯦ ꯃꯍꯤꯛ ꯄꯛꯇꯤꯌꯦ꯫" ꯋꯥꯍꯩꯗꯨꯗ ꯍꯣꯜꯂꯝꯕ ꯁꯣꯔ ꯆꯞ ꯂꯦꯞꯈꯤ꯫ ꯃꯃꯤꯠ ꯑꯅꯤꯅ ꯍꯦꯟꯅ ꯈꯨꯅ ꯌꯥꯅꯤꯡꯗꯕꯒꯤ ꯃꯑꯣꯡ ꯑꯃꯗ ꯌꯦꯡꯈ꯭ꯔꯦ꯫ ꯁꯣꯜꯂꯤ ꯁꯣꯜꯂꯤ, "ꯏꯁꯥꯁꯦ ꯂꯦꯞꯄ ꯉꯝꯗ꯭ꯔꯦ꯫ ꯅꯉꯣꯟꯗ ꯇꯨꯁꯤꯜꯂꯒ ꯄꯨꯟꯅ ꯀꯣꯛ ꯀꯥꯏꯃꯤꯟꯅꯁꯦ ꯍꯥꯏꯔꯣ? ꯄꯥꯔꯤꯗꯨꯒ ꯇꯨꯈꯤꯕꯗ ꯍꯧꯒꯠꯄꯁꯨ ꯉꯝꯃꯣꯏ" ꯍꯥꯏꯔꯒ ꯆꯣꯛꯊꯅ ꯅꯣꯛꯐꯦꯠ ꯇꯧꯈꯤ꯫ ꯃꯤꯅꯣꯛꯇꯨꯗ ꯉꯁꯤꯗꯤ ꯁꯥꯎꯅꯤꯡꯂꯨꯔꯦ, ꯃꯃꯤꯠ ꯏꯉꯥꯡ ꯉꯥꯡꯅ꯫ "ꯑꯩꯁꯦ ꯀꯌꯥꯝ ꯌꯥꯝ ꯁꯣꯟꯕ ꯃꯤꯅꯣ? ꯅꯇꯣꯝꯇ ꯕꯣꯝ ꯇꯨꯈ꯭ꯔꯗꯤ ꯀꯃꯥꯏꯅ ꯇꯧꯗꯣꯔꯤꯒꯦ? ꯉꯥꯡꯅꯕ ꯑꯁꯨꯛ ꯌꯥꯝ ꯋꯥꯕꯁꯤꯕꯨ ꯅꯪꯕꯨ ꯑꯉꯥꯡ ꯃꯆꯥꯔꯣ? ꯁ꯭ꯋꯥꯏꯗ ꯇꯨꯔꯒ ꯑꯩꯅ ꯐꯨꯕ ꯃꯥꯟꯈꯤꯅꯤ ꯃꯤ ꯃꯌꯥꯝ ꯃꯃꯥꯡꯗ, ꯈꯪꯉꯕ? ꯅꯪ ꯅꯨꯡꯁꯤꯕꯩ ꯃꯇꯦꯡ ꯇꯧꯒꯦ ꯍꯥꯏꯕ ꯅꯠꯇꯦ꯫" ꯐꯤꯔꯦꯞꯄ ꯑꯃꯨꯛꯁꯨ ꯊꯨꯛ ꯊꯨꯛ ꯂꯥꯎꯔꯛꯇꯨꯅ ꯍꯟꯗꯣꯔꯛꯀꯦ ꯇꯧꯕꯒ ꯇꯥꯝꯅꯥꯅ ꯄꯥꯏꯁꯤꯟꯈꯤꯗꯨꯅ ꯃꯁꯥꯗꯣ ꯉꯥꯛꯄꯤ꯫ "ꯑꯅꯛꯄ ꯍꯣꯁꯄꯤꯇꯥꯜ ꯐꯥꯎꯗ ꯊꯤꯜꯂꯝꯃꯨ꯫" ꯇꯥꯝꯅꯥ ꯇꯤꯡꯉꯛ ꯇꯤꯡꯉꯛ, "ꯑꯩ ꯒꯥꯔꯤ ꯊꯧꯕ ꯍꯩꯁꯨ ꯍꯩꯇꯅ ꯂꯥꯏꯟꯁꯨ ꯑꯝꯇ ꯆꯦꯟꯗ꯭ꯔꯦ, ꯑꯔꯥꯛꯄ ꯒꯥꯔꯤ ꯐꯥꯔꯨꯒꯦ꯫" ꯐꯤꯔꯦꯞꯄ ꯇꯥꯝꯅꯥꯒꯤ ꯈꯨꯗꯥꯡ ꯐꯥꯔꯒ, "ꯑꯩꯅ ꯇꯝꯕꯤꯈꯤꯕꯗꯨ ꯂꯣꯏꯅ ꯀꯥꯎꯔꯕꯣ? ꯑꯗꯨꯛ ꯌꯥꯝ ꯀꯨꯏꯔꯗꯨꯕꯣ? ꯉꯁꯥꯏ ꯀꯩ ꯇꯧꯈꯤꯒꯦ ꯐꯥꯎ ꯀꯥꯎꯔꯦ꯫" ꯍꯥꯏꯅ ꯈꯨꯝꯂꯨꯔꯕꯁꯨ ꯐꯤꯔꯦꯞꯄꯒꯤ ꯃꯑꯣꯡꯗꯨꯗ ꯃꯥ ꯇꯧꯐꯝ ꯈꯪꯗ꯭ꯔꯦ꯫ ꯀꯤꯔꯕꯁꯨ ꯀꯤꯅ ꯑꯅꯥꯕꯗꯨꯒꯤ ꯐꯤꯕꯝꯗꯣ ꯌꯦꯡꯍꯩꯗ꯭ꯔꯗꯨꯅ ꯀꯥꯔꯒꯤ ꯊꯣꯡ ꯍꯥꯡꯂꯒ ꯐꯤꯔꯦꯞꯄꯕꯨ ꯍꯥꯞꯀꯠꯂꯤ꯫ ꯃꯥꯁꯨ ꯀꯩꯊꯣꯛꯇꯨꯅ ꯂꯥꯛꯂꯒ ꯀꯥꯈꯠꯂꯛꯏ꯫ ꯒꯥꯔꯤ ꯁ꯭ꯇꯥꯔꯠ ꯇꯧꯗꯨꯅ ꯌꯨ ꯇꯔꯟ ꯂꯧꯔꯛꯄꯗ ꯔꯣꯗ ꯃꯦꯗꯤꯌꯥꯟꯗ ꯗꯣꯡ ꯋꯥꯏꯁꯤꯜꯂꯤ꯫ ꯑꯃꯨꯛꯁꯨ ꯃꯅꯤꯡ ꯍꯜꯂꯒ ꯊꯧꯅꯕ ꯍꯣꯠꯅꯕꯗ ꯒꯣꯂꯥꯏ ꯁꯨꯗ꯭ꯔꯗꯨꯅ ꯑꯃꯨꯛꯁꯨ ꯗꯣꯡ ꯌꯩꯁꯤꯜꯂꯨꯏ꯫ ꯇꯔꯨ ꯇꯅꯥꯟꯕ ꯇꯥꯡꯈ꯭ꯔꯕ ꯀꯥꯔꯒꯤ ꯃꯃꯥꯏꯗꯣ ꯐꯤꯕꯝ ꯈꯔ ꯁꯣꯛꯂꯦ꯫ ꯁꯨꯖꯤꯟꯕꯒꯤ ꯒꯛ ꯒꯛ ꯇꯧꯔꯛꯄꯗ ꯐꯤꯔꯦꯞꯄ ꯄꯤꯁꯨꯝ ꯁꯨꯛꯂꯒ, "ꯇꯥꯝꯅꯥ, ꯄꯥꯈꯠꯇꯕꯤꯗ ꯇꯞꯅ ꯊꯧ, ꯀꯩꯗꯧꯔꯒꯦ?" ꯁ꯭ꯇꯤꯌꯔꯤꯡꯗꯣ ꯃꯈꯨꯠ ꯅꯤꯛꯅ ꯄꯥꯏꯔꯒ ꯁꯪꯒꯠꯂꯛꯏ꯫ "ꯀꯃꯥꯏꯅ ꯄꯥꯈꯠꯂꯣꯏꯗꯣꯏꯅꯣ? ꯑꯅꯥꯕꯒꯤ ꯐꯤꯕꯝꯅꯦ, ꯀꯥꯔ ꯊꯧꯕ ꯁꯣꯏꯒꯗ꯭ꯔꯥ ꯄꯥꯈꯠꯄꯃꯛꯅꯦ꯫ ꯀꯝꯕ ꯍꯥꯟꯅ ꯄꯥꯈꯠꯂꯣ ꯍꯥꯏꯅꯣ? ꯑꯩꯕꯨ ꯂꯥꯏꯔꯣ?" "ꯑꯩ ꯀꯩꯁꯨ ꯇꯧꯔꯣꯏꯌꯦ꯫ ꯇꯞꯅ ꯑꯅꯛꯄ ꯀ꯭ꯂꯤꯅꯤꯛ ꯑꯃꯗ ꯊꯧꯖꯤꯜꯂꯣ꯫ ꯁꯣꯔ ꯇꯞꯅ ꯍꯣꯟꯊꯧ꯫ ꯖꯁ ꯔꯤꯂꯦꯛꯁ꯫" ꯍꯟꯗꯛꯇꯤ ꯁꯣꯔ ꯇꯞꯅ ꯍꯣꯟꯊꯔꯒ ꯃꯃꯤꯠꯇꯨꯁꯨ ꯑꯃꯨꯛꯇꯪ ꯎꯏꯁꯤꯜꯂꯨꯔꯒ ꯃꯃꯥꯏ ꯀꯛꯏ꯫ ꯇꯞꯂꯤ ꯇꯞꯂꯤ ꯃꯇꯦꯛ ꯈꯔ ꯊꯧꯔꯝꯕꯗꯒꯤ ꯌꯥꯡꯅ ꯊꯧꯒꯠꯂꯛꯏ꯫ ꯑꯃꯨꯛꯁꯨ ꯐꯤꯔꯦꯞꯄꯗ ꯄꯥꯈꯠꯅ ꯌꯦꯡꯂꯒ, "ꯇꯨꯝꯈꯤꯅꯨꯀꯣ, ꯀꯟꯁꯤꯌꯁꯇ ꯂꯩꯅꯕ ꯍꯣꯠꯅꯁꯤ꯫ ꯇꯨꯝꯅꯤꯡꯉꯛꯑꯁꯨ ꯇꯨꯝꯒꯅꯨ꯫" ꯈꯨꯝꯃꯛꯇꯕꯗꯨꯗ ꯑꯃꯨꯛꯁꯨ ꯈꯣꯟꯖꯦꯜ ꯅꯤꯛꯂꯒ ꯁꯪꯒꯠꯂꯤ꯫ "ꯑꯩꯅ ꯍꯥꯏꯁꯦ ꯇꯥꯕ꯭ꯔꯣ?" "ꯇꯥꯏ ꯍꯥꯏꯕꯅꯦ, ꯇꯥꯝꯅꯥ꯫" ꯃꯃꯤꯠꯇꯣ ꯇꯞꯅ ꯄꯥꯡꯊꯣꯔꯛꯂꯒ ꯍꯥꯏꯈꯤ꯫ "ꯇꯥꯔꯗꯤ ꯅꯆꯤꯟ ꯄꯥꯟꯗ꯭ꯔꯣ? ꯈꯨꯝꯃꯛꯄ ꯀꯩ ꯀꯥꯏꯒꯦ?" ꯍꯥꯏꯔꯒ ꯐꯩꯔꯦꯡ ꯇꯨꯔꯦꯡ ꯑꯃꯨꯛꯁꯨ ꯃꯃꯥꯏꯗꯨ ꯀꯣꯏꯍꯥꯏ ꯍꯥꯏ꯫ ꯄꯥꯈꯠꯄ ꯍꯦꯜꯂꯛꯄꯗ ꯃꯥꯁꯨ ꯒꯥꯔꯤ ꯊꯧꯕꯗꯨ ꯁꯣꯏꯒꯦ ꯁꯣꯏꯒꯦ ꯇꯧꯏ꯫ ꯐꯤꯕꯝ ꯁꯣꯛꯂꯕ ꯐꯤꯔꯦꯞꯄ ꯃꯥꯁꯨ ꯗ꯭ꯔꯥꯏꯚꯔ ꯑꯅꯧꯕꯒꯤ ꯒꯥꯔꯤ ꯈꯨꯊꯧ ꯀꯤꯗꯕ꯭ꯔꯥ ꯄꯥꯈꯠꯄꯒꯤ ꯃꯃꯤ ꯎꯗꯦ꯫ ꯃꯁꯥ ꯉꯝꯃꯟꯗꯕꯗꯨꯅ ꯑꯣꯏꯔ ꯃꯥꯜꯂꯦ꯫ "ꯇꯥꯝꯅꯥ, ꯑꯩ ꯇꯨꯝꯃꯣꯏ꯫ ꯀꯩꯁꯨ ꯇꯧꯔꯣꯏ, ꯇꯞꯅ ꯍꯣꯁꯄꯤꯇꯥꯜꯗꯗꯤ ꯌꯧꯅꯕ ꯆꯠꯁꯤ꯫ ꯅꯪꯒꯤ ꯈꯪꯍꯥꯏ ꯈꯪꯖꯤꯜ ꯁ꯭ꯄꯤꯗꯁꯦ ꯀꯣꯛ ꯉꯥꯎꯕꯒꯤꯅꯤ, ꯀꯩꯁꯨꯝ ꯇꯧꯗꯦ꯫" "ꯅꯪꯕꯨꯗꯤ ꯇꯧꯔꯁꯨ ꯇꯧꯗ꯭ꯔꯁꯨ ꯑꯩꯉꯣꯟꯗꯗꯤ ꯀꯩꯁꯨ ꯇꯧꯗꯦ ꯉꯥꯛꯇꯅꯤ꯫ ꯁꯣꯔ ꯈꯔ ꯀꯟꯅ ꯍꯣꯜꯂꯛꯑꯣ꯫ ꯅꯪ ꯁꯣꯔ ꯍꯣꯜꯂꯤ ꯍꯥꯏꯕꯗꯣ ꯑꯩꯉꯣꯟꯗ ꯇꯥꯍꯜꯂꯛꯑꯣ꯫" ꯇꯥꯝꯅꯥꯅ ꯄꯥꯈꯠꯄꯒꯤ ꯃꯑꯣꯡꯗꯨꯗ ꯅꯣꯛꯏ ꯏꯁꯤ ꯁꯤꯅ꯫ ꯐꯤꯔꯦꯞꯄꯅ ꯅꯣꯛꯄ ꯈꯨꯗꯤꯡꯒꯤ ꯇꯥꯝꯅꯥꯅ ꯍꯦꯟꯅ ꯊꯤꯅ ꯊꯤꯅ ꯆꯩꯅꯤꯡꯏ, ꯐꯤꯕꯝꯁꯤꯗ ꯅꯣꯛꯄ ꯆꯪꯉꯤ ꯍꯥꯏꯅ꯫ "ꯏ ꯀꯥꯔꯛꯇꯅ ꯍꯨꯟꯗꯣꯛꯑꯝꯃꯒ ꯆꯠꯈꯤꯅꯤꯀꯣ꯫ ꯇꯥꯟꯖꯥꯁꯤꯗ ꯅꯣꯛꯄ ꯆꯪꯉꯤꯕ꯭ꯔꯣ? ꯑꯁꯨꯛ ꯌꯥꯝ ꯁꯤꯔꯤꯌꯁ ꯑꯣꯏꯗꯕ꯫" "ꯅꯪꯅ ꯄꯥꯈꯠꯄ ꯎꯔꯒ ꯅꯣꯛꯅꯤꯡꯉꯤ꯫" ꯍꯦꯜꯊ ꯀꯦꯌꯔ ꯑꯃꯗ ꯊꯧꯖꯤꯜꯂꯛꯏ꯫ ꯍꯥꯊꯨ ꯍꯥꯊꯨ ꯊꯣꯡ ꯍꯥꯡꯂꯒ ꯐꯤꯔꯦꯞꯄꯒꯤ ꯄꯨꯛꯆꯦꯞꯇ ꯈꯨꯠ ꯅꯥꯝꯃ ꯑꯃ, ꯉꯛꯁꯝꯗꯅ ꯅꯥꯝꯃ ꯑꯃ ꯁꯝꯂꯒ ꯄꯨꯁꯤꯜꯂꯛꯏ꯫ ꯁꯦꯀ꯭ꯌꯨꯔꯤꯇꯤ ꯂꯩꯔꯝꯕ ꯑꯃꯅ ꯎꯔꯗꯨꯅ ꯆꯦꯟꯁꯤꯜꯂꯛꯏ꯫ ꯃꯇꯦꯡ ꯇꯧꯗꯨꯅ ꯑꯦꯃꯔꯖꯦꯟꯁꯤꯒꯤ ꯂꯩꯔꯝꯕ ꯃꯦꯗꯤꯁꯤꯟ ꯗꯣꯛꯇꯔ ꯑꯃꯗ ꯌꯦꯡꯈ꯭ꯔꯦ꯫ ꯗꯣꯛꯇꯔꯅ ꯀꯨꯞꯅ ꯌꯦꯡꯕꯗꯣ ꯇꯥꯝꯅꯥꯁꯨ ꯅꯨꯡꯁꯥ ꯊꯤꯅ ꯐꯤꯔꯦꯞꯄꯕꯨ ꯁꯪꯂꯤ꯫ ꯕꯦꯗꯇ ꯍꯤꯞꯂꯤꯕ ꯐꯤꯔꯦꯞꯄꯒꯤ ꯃꯅꯥꯛꯇ ꯇꯥꯝꯅꯥ ꯗꯣꯛꯇꯔ ꯂꯦꯞꯃꯤꯟꯅꯩ꯫ ꯗꯣꯛꯇꯔꯅ ꯄꯦꯁꯦꯟꯒꯤ ꯔꯦꯀꯣꯔꯗ ꯂꯧꯔꯕ ꯃꯇꯨꯡ ꯀꯨꯞꯅ ꯌꯦꯡꯈ꯭ꯔꯕ ꯃꯇꯨꯡꯗ ꯍꯥꯏꯔꯛꯏ, "ꯀꯩꯁꯨ ꯇꯧꯔꯣꯏ꯫ ꯄꯦꯁꯦꯟꯅ ꯉꯁꯥꯏ ꯐ꯭ꯔꯥꯏꯗ ꯔꯥꯏꯁ ꯆꯥꯔꯨꯕꯗꯒꯤ ꯐꯨꯗ ꯄꯣꯏꯖꯅꯤꯡ ꯊꯣꯛꯄꯅꯤ꯫ ꯀꯨꯏꯅ ꯊꯝꯖꯤꯟꯕ ꯅꯨꯗꯜꯁ ꯔꯥꯏꯁꯁꯤꯗ ꯍꯥꯔꯝꯐꯨꯜ ꯕꯦꯛꯇꯦꯔꯤꯌꯥ ꯊꯣꯛꯍꯜꯂꯤ꯫ ꯔꯤꯍꯤꯇꯤꯡ ꯇꯧꯕꯁꯤ ꯑꯩꯈꯣꯏꯗ ꯁꯦꯐ ꯑꯣꯏꯗꯦ꯫ ꯑꯗꯨꯅ ꯁ꯭ꯇꯣꯃꯥꯁ ꯏꯟꯐꯦꯛꯁꯟ ꯊꯣꯛꯄꯅꯤ꯫ ꯀꯩꯁꯨ ꯄꯥꯈꯠꯀꯅꯨ, ꯁꯤꯗꯤ ꯌꯥꯝ ꯀꯃꯟ ꯑꯣꯏꯕ ꯄꯣꯠꯅꯤ꯫" "ꯗꯣꯛꯇꯔ, ꯑꯣꯕ ꯑꯃ ꯌꯥꯎꯔꯤꯁꯦ ꯀꯃꯥꯏꯅ ꯇꯧꯕꯅꯣ? ꯀꯩꯁꯨ ꯇꯧꯔꯣꯏꯗꯕ꯭ꯔꯥ?" "ꯀꯩꯁꯨ ꯇꯧꯔꯣꯏ꯫ ꯀꯥ ꯍꯦꯟꯅ ꯑꯃꯨꯛꯀ ꯑꯣꯔꯛꯄ, ꯐꯤꯚꯔ ꯂꯥꯛꯄ ꯌꯥꯎꯔꯛꯑꯗꯤ ꯑꯃꯨꯛ ꯂꯥꯛꯄꯤꯌꯨ꯫ ꯏꯁꯥ ꯍꯥꯏꯗ꯭ꯔꯦꯇꯦꯗ ꯑꯣꯏꯅ ꯂꯩꯍꯟꯕꯤꯌꯨ꯫ ꯊꯥꯎ ꯌꯥꯎꯕ, ꯃꯣꯔꯣꯛꯀꯨꯝꯕꯁꯤ ꯈꯤꯇꯪ ꯆꯥꯕ ꯂꯦꯞꯄꯤꯌꯨꯀꯣ꯫ ꯗ꯭ꯔꯤꯞꯁꯦ ꯂꯣꯏꯔꯀꯥꯟꯗ ꯍꯥꯏꯕꯤꯔꯛꯑꯣ꯫" "Thanks, doctor." ꯊꯣꯛꯈ꯭ꯔꯦ ꯗꯣꯛꯇꯔ꯫ ꯀ꯭ꯂꯤꯅꯤꯛ ꯃꯆꯥ ꯑꯣꯏꯕꯒꯤ ꯑꯅꯥꯕ ꯃꯔꯥꯡ ꯀꯥꯏꯗ꯭ꯔꯤ꯫ ꯏꯅꯧ ꯅꯧꯅ ꯍꯥꯡꯕ ꯀ꯭ꯂꯤꯅꯤꯛꯅꯤ꯫ ꯄꯦꯁꯦꯟ ꯂꯩꯇꯕꯅꯤꯅ ꯕꯦꯗ ꯑꯍꯨꯝ ꯃꯔꯤ ꯄꯔꯦꯡ ꯊꯥꯕꯗꯣ ꯄꯨꯡꯍꯥꯡ ꯍꯥꯡꯉꯤ꯫ ꯇꯥꯝꯅꯥꯁꯨ ꯂꯦꯞꯅ ꯂꯦꯞꯅ ꯗ꯭ꯔꯤꯞꯇꯨꯗ ꯌꯦꯡꯂꯝꯂꯒ ꯆꯤꯝꯕꯥꯜ ꯈ꯭ꯔꯛ ꯈ꯭ꯔꯛ ꯀꯪꯅ ꯃꯃꯤꯠ ꯎꯏꯁꯤꯜꯂꯤꯕ ꯐꯤꯔꯦꯞꯄꯗ ꯆꯩꯕ ꯍꯧꯔꯛꯏ꯫ "ꯒ꯭ꯌꯥꯟ ꯃꯦꯟ ꯇꯥꯗꯕ ꯍꯣꯇꯦꯜꯗ ꯆꯪꯉꯒ ꯀꯩꯒꯤ ꯆꯥꯔꯨꯏꯅꯣ? ꯀꯔꯐ꯭ꯌꯨ ꯂꯩꯔꯗꯤ ꯅꯌꯨꯝꯗ ꯆꯥꯛ ꯆꯥꯕ ꯌꯥꯗ꯭ꯔꯣ? ꯅꯪꯕꯨ ꯑꯉꯥꯡ ꯃꯆꯥꯔꯣ? ꯑꯣꯐꯤꯁꯇꯅ ꯀꯩꯝꯇ ꯆꯥꯗ ꯊꯛꯇꯕ, ꯑꯐꯕ ꯆꯤꯟꯖꯥꯛ ꯆꯥꯕ ꯁꯥꯗꯅ ꯁꯃꯣꯁꯥꯐꯧ ꯆꯥꯗꯦ꯫ ꯑꯗꯨꯒ ꯒ꯭ꯌꯥꯟ ꯃꯦꯟ ꯇꯥꯗꯕ ꯃꯐꯝꯗꯒꯤꯅ ꯆꯪꯁꯤꯜꯂꯒ ꯆꯥꯔꯨꯏ꯫ ꯐꯤꯔꯦꯞꯄ ꯇꯞꯅ ꯃꯃꯤꯠ ꯄꯥꯡꯂꯛꯏ꯫ "ꯏꯁꯧ ꯂꯥꯡꯒꯅꯨ, ꯑꯩ ꯄꯦꯁꯦꯟꯅꯤ꯫ ꯑꯅꯥꯕ ꯍꯥꯏꯕꯁꯤꯗꯤ ꯅꯨꯡꯁꯤꯅ ꯂꯣꯏꯅꯕꯤꯒꯗꯕꯅꯤ꯫" "ꯑꯩꯗꯤ ꯗꯣꯛꯇꯔ ꯅꯔꯁꯁꯨ ꯅꯠꯇꯦ, ꯅꯪꯒꯤ ꯔꯤꯂꯦꯇꯤꯞꯁꯨ ꯅꯠꯇꯦ꯫ ꯀꯩꯗꯧꯕꯒꯤ ꯅꯪꯕꯨ ꯅꯨꯡꯁꯤꯅ ꯉꯥꯡꯗꯣꯏꯅꯣ? ꯅꯪꯅ ꯃꯔꯝ ꯑꯣꯏꯔꯒ ꯑꯩ ꯆꯠꯀꯗꯕ ꯊꯕꯛ ꯀꯥꯏꯍꯜꯂꯕꯅꯤ꯫ ꯁꯤꯗ ꯊꯤꯅ ꯉꯥꯡꯗ꯭ꯔꯗꯤ ꯃꯦꯗꯜ ꯍꯨꯛꯄꯤꯌꯣ ꯍꯥꯏꯔꯣ?" "ꯉꯔꯥꯡ ꯌꯨꯝꯗ ꯆꯥꯛ ꯆꯥꯗꯦ꯫ ꯑꯌꯨꯛꯁꯨ ꯌꯨꯝꯗ ꯍꯩꯅꯗꯕ ꯃꯤ ꯂꯥꯛꯍꯧꯕꯒꯤ ꯆꯥꯗꯕꯤ ꯊꯣꯔꯛꯄꯅꯤ꯫ ꯊꯣꯡꯁꯨ ꯑꯝꯇ ꯍꯥꯡꯉꯝꯗ꯭ꯔꯦ꯫ ꯍꯣꯇꯦꯜ ꯃꯆꯥ ꯑꯃꯈꯛ ꯍꯥꯡꯉꯝꯕꯗꯨꯗ ꯀꯩꯗꯧꯋꯦꯒꯦ, ꯃꯤꯒꯤ ꯃꯤ ꯆꯞ ꯃꯥꯟꯅꯩꯅ ꯈꯟꯗꯣꯛꯎꯔꯦ꯫ ꯃꯣꯏꯗ ꯁꯥꯎꯔꯨꯕꯁꯨ ꯌꯥꯗꯦ꯫ ꯀꯔꯐ꯭ꯌꯨꯅ ꯆꯥꯅꯕ ꯃꯌꯥꯝ ꯑꯃ ꯃꯥꯡꯍꯜꯂꯝꯂꯅꯤ꯫ ꯌꯥꯒꯗ꯭ꯔꯅ ꯁꯦꯝꯂꯨꯕ ꯑꯣꯏꯔꯝꯒꯅꯤ꯫" "ꯆꯥꯅ ꯊꯛꯅꯕ ꯌꯣꯜꯂꯒ ꯁꯨꯃꯥꯏꯅ ꯇꯧꯕ ꯍꯧꯅꯗꯦ꯫ ꯃꯤꯒꯤ ꯊꯋꯥꯏ ꯃꯥꯡꯕ ꯌꯥꯔꯤꯕꯅꯤ꯫ ꯃꯤꯅꯨꯡꯁꯤ ꯌꯥꯝ ꯆꯥꯎꯏ, ꯃꯇꯥꯡ ꯆꯥꯗꯅ꯫" ꯐꯤꯔꯦꯞꯄ ꯇꯞꯅ, "ꯌꯥꯔꯦ, ꯏꯁꯧ ꯂꯥꯡꯒꯅꯨ, ꯑꯩ ꯉꯥꯛꯇ ꯄꯣꯊꯥꯒꯦ꯫" ꯃꯃꯤꯠ ꯎꯏꯁꯤꯟꯈꯤ꯫ ꯃꯃꯥꯏ ꯉꯛꯁꯝ ꯅꯥꯔꯨꯝ ꯍꯨꯃꯥꯡ ꯀꯥꯡꯉꯨꯕꯒꯤ ꯏꯅꯞ ꯅꯞꯁꯤꯟꯕꯗꯣ ꯅꯨꯡꯉꯥꯏꯇ꯭ꯔ ꯃꯥꯜꯂꯦ꯫ ꯈꯔ ꯆꯪꯁꯤꯜꯂꯤ꯫ ꯏꯜꯂꯛꯄ ꯐꯤꯒꯤ ꯐꯤꯖꯤꯗꯨꯅ ꯂꯥꯏꯕꯛꯇ ꯇꯞ ꯇꯞ ꯅꯞꯄꯤ꯫ ꯐꯤꯔꯦꯞꯄ ꯐꯤꯡꯅ ꯃꯃꯤꯠ ꯄꯥꯡꯂꯛꯄꯁꯨ ꯇꯧꯗꯦ꯫ ꯍꯥꯃꯨ ꯍꯥꯃꯨ ꯃꯃꯤꯠ ꯎꯏꯁꯤꯟꯗꯨꯅ ꯄꯣꯊꯥꯔꯤ꯫ ꯍꯦꯟꯅ ꯅꯦ ꯇꯥꯕ ꯃꯄꯨꯡ ꯐꯥꯅ ꯃꯃꯤꯠ ꯎꯏꯁꯤꯟꯗꯨꯅ ꯄꯣꯊꯥꯔꯤ꯫ ꯐꯣꯟ ꯈꯤꯡꯖꯤꯜꯂꯛꯏ꯫ ꯃꯃꯤꯠꯇꯣ ꯇꯞꯅ ꯄꯥꯡꯂꯛꯏ ꯐꯤꯔꯦꯞꯄ, ꯇꯥꯝꯅꯥꯗ ꯌꯦꯡꯂꯒ ꯊꯧꯗꯥꯔꯛꯏ꯫ "ꯄꯣꯀꯦꯠꯇ ꯃꯣꯕꯥꯏꯜ ꯌꯥꯎꯕꯅꯦ, ꯑꯝꯇ ꯁꯠꯇꯣꯛꯄꯤꯔꯛꯑꯣ꯫" ꯇꯥꯝꯅꯥꯁꯨ ꯃꯈꯨꯠ ꯌꯦꯠꯇꯨꯅ ꯍꯨꯝꯖꯤꯜꯂꯒ ꯃꯣꯕꯥꯏꯜ ꯁꯠꯇꯣꯔꯛꯏ꯫ ꯃꯥꯅ ꯑꯣꯏꯅ ꯔꯤꯁꯤꯞ ꯇꯧꯔꯒ ꯐꯤꯔꯦꯞꯄꯒꯤ ꯅꯥꯀꯣꯡꯗ ꯊꯝꯃꯤ꯫ "ꯐꯤꯔꯦꯞꯄ, ꯇꯥꯍꯧꯗ꯭ꯔꯦ꯫ ꯇꯥꯝꯅꯥꯒꯤ ꯃꯅꯥꯛ ꯆꯠꯂꯨꯁꯦ ꯍꯥꯏꯔꯣ?" "I'm already with her. ꯑꯩ ꯐꯃꯨꯡꯗ ꯇꯨꯝꯃꯤ꯫ ꯃꯥꯅ ꯍꯨꯃꯥꯡ ꯇꯩꯊꯣꯛꯄꯤꯔꯤ꯫" ꯋꯥꯍꯩꯗꯨꯗ ꯑꯅꯥꯕ ꯃꯤꯒꯤ ꯄꯨꯛꯇ ꯀꯤꯟꯅ ꯊꯤꯟꯗꯠꯂꯤ꯫ ꯐꯤꯔꯦꯞꯄ ꯁꯨꯛꯂꯒ, "ꯍꯧꯖꯤꯛꯅ ꯑꯣꯏꯅꯕꯒꯤ ꯀꯤꯟ ꯆꯥꯔꯦ꯫" ꯑꯦꯔꯣꯟꯅ, "ꯑꯦ, ꯌꯥꯝ ꯉꯝꯃꯤꯅ꯫ ꯍꯣꯇꯦꯜꯗꯔꯣ ꯌꯨꯝꯗꯔꯣ? ꯑꯃꯨꯛ ꯆꯦꯜꯂꯤꯔꯣ? ꯇꯥꯝꯅꯥ ꯃꯁꯥꯅ ꯌꯥꯔꯕꯣꯕ? ꯅꯨꯡꯉꯥꯏꯕ ꯄꯥꯎꯅꯤ, ꯅꯨꯄꯤ ꯍꯥꯏꯗꯣꯛꯄ ꯆꯠꯅꯕ ꯑꯍꯜ ꯊꯤꯔꯨꯕꯅ ꯐꯗꯣꯏꯔꯥ?" "ꯑꯣꯏꯗ ꯄꯥꯗꯕ ꯋꯥꯆꯣꯏ ꯌꯥꯝ ꯉꯥꯡꯕ ꯄꯥꯝꯂꯒꯗꯤ ꯑꯩ ꯆꯠꯈꯤꯅꯤꯀꯣ꯫" ꯐꯤꯔꯦꯞꯄ ꯅꯣꯛꯐꯦꯠ ꯇꯧꯅ, "ꯐꯨꯗ ꯄꯣꯏꯖꯅꯤꯡ ꯇꯧꯗꯅ ꯀ꯭ꯂꯤꯅꯤꯛꯇ ꯂꯩ꯫" ꯅꯣꯛꯂꯝꯕꯗꯒꯤ ꯆꯞ ꯌꯨꯡꯂꯒ, "ꯀꯥꯏꯗ?" "ꯊꯧꯕꯥꯜ ꯀ꯭ꯂꯤꯅꯤꯛ ꯑꯃꯗ ꯂꯩꯔꯦ꯫" "ꯅꯪꯁꯨ ꯅꯥꯕ ꯐꯥꯎ ꯅꯨꯄꯤ ꯃꯅꯥꯛ ꯆꯠꯂꯒ ꯍꯦꯛ ꯅꯥꯏꯍꯦ꯫" "ꯕꯣꯔꯤꯁ ꯄꯨꯔ ꯂꯥꯛꯑꯣ꯫ ꯑꯩ ꯒꯥꯔꯤ ꯊꯧꯕ ꯉꯝꯗꯧ ꯃꯥꯟꯗ꯭ꯔꯦ꯫ ꯅꯇꯣꯝ ꯂꯩꯔꯝꯕ ꯌꯥꯗꯣꯏꯔꯣ?" "ꯇꯥꯝꯅꯥꯒ ꯂꯩꯌꯦ꯫" "ꯐꯔꯦ ꯐꯔꯦ, ꯉꯥꯏꯍꯥꯛ ꯂꯩꯃꯤꯟꯅꯔꯝꯃꯣ ꯑꯗꯨꯗꯤ꯫" ꯍꯥꯏꯔꯒ ꯐꯣꯟ ꯊꯝꯗꯨꯅ ꯃꯌꯨꯝꯗꯒꯤ ꯍꯣꯕꯦ ꯍꯣꯕꯦ ꯊꯣꯔꯛꯏ꯫ ꯃꯆꯤꯟꯗꯁꯨ ꯃꯨꯔꯨꯝ ꯃꯨꯔꯨꯝ ꯁꯣꯜꯂꯤ꯫ "ꯅꯥꯐꯝ ꯏꯔꯩ ꯂꯩꯇꯗꯧꯅ ꯅꯨꯄꯤ ꯃꯅꯥꯛ ꯆꯠꯂꯒ ꯍꯦꯛ ꯅꯥꯔꯨꯏ꯫ ꯈꯔ ꯂꯩꯔꯗꯤ ꯇꯨꯝꯐꯝ ꯈꯪꯗ꯭ꯔꯦꯅ ꯃꯣꯟꯒ ꯐꯛꯑꯒ ꯄꯨꯔꯒ ꯃꯤ ꯒꯦꯠ ꯃꯄꯥꯟꯗ ꯇꯨꯝꯂꯨꯕ꯭ꯔꯥ ꯈꯪꯄꯣꯠꯇꯦ꯫" ꯕꯣꯔꯤꯁꯇ ꯐꯣꯟ ꯇꯧꯗꯨꯅ ꯅꯛꯅꯕꯅꯤꯅ ꯑꯗꯨꯝ ꯄꯤꯛ ꯑꯞ ꯇꯧꯔ ꯂꯥꯛꯃꯤꯟꯅꯩ꯫ ꯕꯣꯔꯤꯁꯁꯨ, "ꯀꯃꯥꯏꯅ ꯅꯥꯔꯤꯅꯤ ꯍꯥꯏꯒꯦ? ꯅꯠꯇꯦ, ꯑꯗꯨꯏ ꯀꯣꯛꯆꯥꯛꯇꯨ ꯍꯨꯒ ꯊꯛꯎꯔꯕ꯭ꯔꯥ ꯍꯥꯏꯕꯅꯤ?" ꯑꯦꯔꯣꯟꯅ, "ꯑꯦ, ꯃꯥꯗꯤ ꯀꯩꯒꯤ ꯍꯨꯗꯤ ꯊꯛꯇꯣꯏꯕ?" "ꯇꯥꯝꯅꯥꯅ ꯁꯨꯝ ꯌꯥꯝꯃꯜꯂꯛꯇ꯭ꯔꯕꯁꯤꯗ ꯍꯨ ꯊꯛꯅꯤ ꯀꯥꯏ ꯍꯥꯏꯖꯤꯜꯂꯒ ꯒꯠ ꯒꯠ ꯊꯛꯂꯨꯔꯕ꯭ꯔꯥ ꯁꯤꯅꯤ꯫ ꯐꯔꯦ, ꯊꯛꯎꯔꯁꯨ꯫ ꯍꯧꯖꯤꯛꯇꯤ ꯍꯤꯡꯉꯝꯅꯤꯅ ꯇꯥꯝꯅꯥꯅ ꯁꯨꯃꯥꯏ ꯅꯨꯡꯁꯤꯖꯔꯛꯑꯅꯤ꯫" "ꯃꯃꯥꯟꯅꯕꯅ ꯍꯨ ꯊꯛꯑꯒ ꯐꯔꯦꯕ꯫ ꯑꯩꯅ ꯍꯨ ꯊꯛꯑꯒ ꯐꯔꯦ ꯁꯤꯖꯔꯁꯅꯨ꯫ ꯑꯁꯨꯛ ꯋꯥꯅ ꯅꯨꯄꯤ ꯀꯥꯏꯅꯔꯒ ꯍꯤꯡꯗꯧ ꯁꯔꯨꯛ ꯀꯥꯏꯗꯤ ꯍꯥꯏꯔꯛꯀꯅꯨꯀꯣ ꯅꯪ꯫ ꯇꯥꯕ ꯈꯔ ꯅꯨꯡꯉꯥꯏꯇꯦ ꯑꯗꯨꯃꯗꯤ꯫ ꯊꯣꯏꯗꯒ ꯍꯥꯏꯔꯨꯅꯨꯀꯣ, ꯃꯣꯏ ꯌꯨꯝꯒꯤ ꯃꯤꯈꯩ ꯄꯥꯈꯠꯈꯤꯅꯤ꯫" ꯏꯔꯥꯏ ꯂꯥꯏꯅ ꯕꯣꯔꯤꯁꯅ, "ꯉꯁꯥꯏꯅ ꯍꯥꯏꯈ꯭ꯔꯦꯍꯦ, ꯑꯩꯅ ꯀꯅꯥꯝ ꯍꯥꯏꯗꯣꯛꯀꯅꯨ ꯍꯥꯏꯈꯤꯕꯅꯤ꯫ ꯃꯄꯨꯛ ꯌꯥꯝ ꯆꯦꯠꯄꯅꯤ, ꯍꯥꯏꯗꯣꯛꯑꯣꯏ ꯀꯩꯁꯨ꯫" "ꯋꯥ ꯈꯨꯗꯤꯡꯒꯤ ꯅꯇꯨꯗꯗ ꯇꯝꯗꯣꯏ ꯇꯧꯏ ꯅꯪ ꯑꯃ, ꯅꯆꯤꯟ ꯑꯣꯈꯥꯛꯅꯁꯨ ꯌꯥꯝꯈ꯭ꯔꯦ꯫" "ꯇꯝꯗ ꯌꯥꯔꯤꯕ꯭ꯔꯣ? ꯌꯥꯝ ꯆꯦꯛꯁꯤꯜꯂꯦ꯫ ꯑꯩꯅ ꯊꯣꯡꯒꯥꯜ ꯊꯣꯛꯄ ꯐꯥꯎ ꯍꯥꯏꯔꯝꯗ ꯌꯥꯄꯣꯠꯇꯦ꯫ ꯃꯁꯛ ꯃꯇꯧ ꯐꯖꯕ ꯅꯨꯄꯥ ꯀꯣꯏꯕꯗꯨꯗ ꯃꯀꯣꯛꯁꯨ ꯌꯥꯝ ꯁꯥꯖꯔꯕꯅꯦ꯫ ꯅꯨꯄꯤꯅ ꯂꯥꯛꯈꯤꯗ꯭ꯔꯅ ꯅꯣꯡꯊꯥꯡꯅ ꯐꯤꯔꯦꯞꯄ ꯂꯥꯛꯇꯣꯏ ꯇꯧꯔꯤ ꯁꯨꯃꯥꯏꯅ꯫" "ꯅꯪꯒꯤ ꯑꯗꯨꯏ ꯀꯟꯐꯤꯗꯦꯟꯗꯨꯅꯤ ꯑꯩꯅ ꯌꯥꯝ ꯁ꯭ꯄꯤꯆꯂꯦꯁ ꯑꯣꯏꯔꯤꯁꯦ꯫" "ꯆꯥꯛꯑꯣ, ꯆꯥꯛꯑꯣ, ꯅꯨꯄꯤ ꯊꯤꯔꯣꯏꯗꯕ ꯅꯪꯗꯤ ꯆꯥꯛꯑꯣ꯫" ꯀꯥꯟꯆꯤꯄꯨꯔ ꯂꯥꯟꯊꯔꯛꯄꯗ ꯅꯤꯉꯣꯜꯅ ꯃꯈꯣꯏꯒꯤ ꯃꯥꯡ ꯑꯣꯏꯔꯞꯅ ꯑꯦꯛꯇꯤꯚꯥ ꯑꯃ ꯊꯧꯔꯤꯕꯗꯨ ꯎꯔꯛꯄꯗ ꯑꯦꯔꯣꯟꯁꯨ ꯒꯥꯔꯤ ꯀꯥ ꯍꯦꯟꯅ ꯇꯞꯊꯗꯨꯅ ꯊꯧꯈ꯭ꯔꯦ꯫ ꯒꯥꯔꯤꯒꯤ ꯁ꯭ꯄꯤꯗ ꯈꯨꯗꯛꯇ ꯆꯦꯟꯖ ꯇꯧꯔꯛꯄꯗ ꯕꯣꯔꯤꯁꯁꯨ ꯀꯩꯗꯧꯔꯕꯅꯣ ꯈꯜꯂꯨꯕꯅꯤ꯫ ꯃꯥꯅꯁꯨ ꯅꯤꯉꯣꯜ ꯎꯈ꯭ꯔꯦ꯫ ꯋꯥ ꯄꯉꯥꯡꯗ ꯉꯥꯡꯉꯁꯨ ꯑꯦꯔꯣꯟꯒꯤ ꯃꯇꯧꯗ ꯅꯨꯡꯉꯥꯏꯇꯕ ꯐꯥꯎꯏ꯫ ꯃꯤꯀꯨꯞ ꯑꯃꯅꯤ ꯇꯨꯃꯤꯟ ꯌꯦꯡꯂꯝꯂꯒ, "ꯑꯁꯤꯃꯁꯨ ꯈꯥꯏꯅꯖꯔꯛꯑꯗꯤ ꯐꯗꯧꯅꯤ꯫" ꯑꯦꯔꯣꯟꯗꯨ ꯐꯠ ꯂꯩꯁꯤꯜꯂꯛꯇꯨꯅ ꯌꯦꯡꯉꯤ꯫ ꯕꯣꯔꯤꯁꯅ ꯃꯈꯥ ꯇꯥꯅ, "ꯈꯥꯏꯅꯔꯛꯑꯗꯤ ꯅꯪꯅ ꯂꯧ ꯌꯥꯔꯦꯗꯅ꯫ ꯅꯊꯃꯣꯏ ꯑꯗꯨꯛ ꯀꯥꯏꯅ ꯂꯩꯗꯧ ꯁꯔꯨꯛ ꯑꯗꯨꯅ ꯐꯠꯇ꯭ꯔꯣ? ꯑꯇꯩ ꯑꯇꯩ ꯇꯧ ꯉꯝꯗ꯭ꯔꯁꯨ ꯅꯤꯉꯣꯜ ꯃꯄꯥꯝꯗ ꯈꯥꯏꯅꯔꯒ ꯍꯜꯂꯛꯑꯣꯅ ꯂꯥꯏ ꯅꯤꯡꯕ ꯐꯥꯎꯗꯤ ꯉꯝꯅꯤ, ꯅꯤꯡꯕꯤꯒꯦ꯫" ꯑꯦꯔꯣꯟꯅ ꯒꯥꯔꯤ ꯍꯦꯟꯒꯠꯂꯒ ꯊꯧꯈꯤꯕꯗꯨ ꯅꯤꯉꯣꯜꯅꯁꯨ ꯒꯥꯔꯤ ꯊꯧꯅ ꯊꯧꯅ ꯍꯦꯟꯒꯠꯂꯛꯂꯤꯕ ꯒꯥꯔꯤꯗꯨꯗ ꯂꯩꯊꯣꯛꯂꯒ ꯌꯦꯡꯂꯨꯏ꯫ ꯋꯤꯟꯗꯣꯗꯨꯗꯒꯤ ꯑꯦꯔꯣꯟ ꯎꯈꯤꯕꯅ ꯁꯣꯛ ꯆꯠꯈꯤꯗꯅ ꯑꯦ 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 ꯍꯥꯏꯔꯒ ꯑꯦꯛꯇꯤꯚꯥꯗꯨ ꯌꯨꯡꯁꯤꯟꯒꯦ ꯇꯧꯏ꯫ ꯃꯈꯣꯡ ꯑꯅꯤꯅ ꯂꯩꯃꯥꯏꯗ ꯊꯥꯡꯊꯔꯒ ꯕ꯭ꯔꯦꯛ ꯐꯥꯗꯨꯅ ꯃꯨꯛꯇꯨꯅ ꯈꯥꯝꯍꯧꯔꯦ꯫ ꯑꯃꯨꯛ ꯊꯧꯅꯕ ꯍꯣꯠꯅꯔꯛꯄꯗ ꯑꯦꯅꯣꯅ ꯂꯥꯞꯇꯛꯅ ꯒꯥꯔꯤ ꯈꯥꯝꯈꯤꯕꯗꯨꯁꯨ ꯎꯔꯦ꯫ ꯆꯞ ꯌꯨꯡꯅ ꯃꯤꯍꯨꯜ ꯈꯤꯇꯪꯁꯨ ꯀꯟꯅ ꯆꯣꯡꯂꯒ ꯌꯦꯡꯉꯤ꯫ ꯇꯨꯁꯤꯟꯈꯤꯗꯕꯗꯨꯅ ꯑꯣꯏꯔ ꯃꯥꯜꯂꯦ, ꯀꯨꯝꯊꯔꯛꯑꯝꯗꯅ ꯊꯧꯈꯤ꯫ ꯃꯗꯧꯗꯨꯗ ꯅꯤꯉꯣꯜ ꯒꯥꯔꯤ ꯊꯧꯕ ꯀꯥꯎꯗꯨꯅ ꯆꯠꯈꯤꯕ ꯃꯥꯏꯀꯩꯗ ꯌꯦꯡꯂꯒ ꯃꯃꯤꯠ ꯈꯤꯇꯪ ꯉꯥꯡꯉꯤ꯫ ꯅꯨꯡꯁꯤꯁꯨ ꯐꯣꯡ ꯐꯣꯡꯂꯝꯗ꯭ꯔꯕꯁꯨ ꯃꯥꯒꯤꯗꯃꯛꯇ ꯋꯥꯕꯒꯤ ꯃꯃꯤ ꯑꯃꯗꯤ ꯑꯗꯨꯝ ꯎꯠꯇꯨꯅ ꯂꯥꯛꯈꯤ ꯉꯁꯤꯒꯤ ꯑꯁꯤꯒꯨꯝ꯫ ꯁꯤꯗꯒꯤ ꯍꯦꯟꯕ ꯀꯌꯥꯁꯨ ꯏꯟꯈꯠꯂꯛꯄ ꯃꯇꯝ ꯑꯣꯏꯈꯤꯕꯒꯤ ꯈꯣꯏꯃꯨ ꯋꯥꯠꯈꯤꯗꯕꯅ ꯅꯨꯡꯁꯤ ꯐꯣꯡꯕꯤꯈꯤꯗ꯭ꯔꯕ ꯃꯉꯣꯟꯗ ꯋꯥꯔꯧ ꯄꯨꯔꯧ ꯈꯔꯁꯨ ꯂꯩꯈꯤꯕꯅꯤ꯫ ꯅꯣꯡꯃ ꯀꯥꯎꯈꯤꯅꯤ ꯈꯟꯅ ꯂꯝꯕꯦꯜ ꯇꯣꯉꯥꯟꯅ ꯆꯠꯂꯨꯔꯦ꯫ ꯑꯗꯨꯕꯨ ꯆꯠꯂꯨꯔꯤꯕ ꯂꯝꯕꯦꯜ ꯑꯗꯣ ꯃꯥꯒꯤ ꯅꯤꯡꯁꯤꯡ ꯃꯃꯤꯅ ꯄꯤꯛ ꯆꯣꯟꯅ ꯌꯥꯎꯗꯨꯅ ꯂꯩꯔꯝꯂꯦ꯫ ꯐꯤꯔꯦꯞꯄ ꯊꯥꯗꯣꯛꯂꯝꯕꯁꯨ ꯍꯦꯛ ꯉꯝꯗ ꯇꯥꯝꯅꯥ ꯐꯤꯔꯦꯞꯄꯒꯤ ꯃꯔꯨꯞ ꯑꯅꯤꯅ ꯌꯧꯁꯤꯜꯂꯛꯄ ꯉꯥꯏꯔꯤ꯫ ꯉꯁꯥꯏꯈꯩ ꯊꯔꯣ ꯊꯔꯣ ꯑꯣꯟꯗꯦꯅ ꯈꯥꯛꯂꯒ ꯃꯅꯨꯡ ꯀꯟꯅ ꯈꯥꯡꯂꯝꯕ ꯄꯨꯝꯅꯃꯛꯇꯨꯅ ꯃꯁꯥꯗꯨ ꯄꯣꯞ ꯇꯥꯅ ꯇꯨꯝꯈ꯭ꯔꯦ꯫ ꯄꯤꯁꯨꯝ ꯑꯅꯤꯃꯛ ꯅꯞꯁꯤꯟꯅꯗꯨꯅ ꯁꯨꯛꯂꯞ ꯎꯏꯁꯤꯜꯂꯤꯕ ꯃꯃꯤꯠ ꯑꯅꯤꯗꯨꯗ ꯌꯦꯡꯉꯤ꯫ ꯄꯤꯁꯨꯝꯗꯒꯤ ꯆꯠꯊꯔꯛꯂꯒ ꯇꯥꯔꯛꯂꯤꯕ ꯅꯥꯇꯣꯟ, ꯅꯥꯇꯣꯟ ꯁꯨꯃꯥꯡ, ꯆꯤꯝꯕꯥꯜ, ꯉꯛꯁꯝꯒꯤ ꯍꯨꯃꯥꯡꯅ ꯆꯣꯠꯂꯞ ꯇꯧꯕ ꯐꯨꯔꯤꯠ, ꯂꯨꯃꯥꯡꯒꯤ ꯑꯇꯦꯟꯕ ꯁꯥꯏ ꯍꯨꯃꯥꯡꯅ ꯃꯇꯨꯝ ꯇꯥꯁꯤꯜꯂꯤ꯫ ꯁꯤꯡꯂꯤ ꯄꯧꯔꯛ ꯆꯦꯟꯕ ꯃꯈꯨꯠ ꯅꯥꯝꯃꯅ ꯄꯨꯛ ꯃꯄꯥꯗ ꯊꯝꯂꯤ꯫ ꯅꯥꯝꯃ ꯑꯃꯗꯅ ꯗ꯭ꯔꯤꯞ ꯌꯥꯟꯕꯅ ꯆꯨꯝꯅ ꯊꯝꯂꯤ꯫ ꯆꯤꯡ ꯂꯦꯝꯕꯅꯤ ꯀꯨꯆꯨ ꯀꯨꯃꯦꯟ ꯅꯥꯟꯕ ꯐꯤꯔꯦꯞꯄꯁꯤ꯫ ꯈꯪꯗꯦ, ꯃꯌꯥꯝꯅ ꯂꯦꯝꯃꯤ ꯁꯣꯟꯅꯕ ꯑꯃꯅꯤ꯫ ꯑꯗꯨꯕꯨ ꯇꯥꯝꯅꯥꯒꯤ ꯃꯃꯤꯠꯇꯗꯤ ꯆꯤꯡ ꯂꯦꯝꯕꯒꯤ ꯃꯍꯨꯠꯇ ꯃꯥꯕꯨ ꯄꯪꯊꯅꯕ ꯃꯟꯇ꯭ꯔ ꯑꯃ ꯁꯣꯟꯖꯤꯜꯂꯛꯄꯒꯨꯝ ꯍꯦꯛ ꯍꯦꯛ ꯃꯁꯥꯅ ꯃꯁꯥꯕꯨ ꯀꯥꯎꯏ꯫ ꯃꯤꯀꯨꯞꯁꯤꯗꯁꯨ ꯃꯇꯤꯟ ꯀꯨꯠ ꯌꯣꯠꯊꯔꯒ ꯃꯃꯤꯠ ꯀꯨꯞꯈꯤꯗ ꯌꯦꯡꯂꯤ꯫ ꯇꯥꯟꯖꯥꯗꯨꯗ ꯀꯣꯜ ꯂꯥꯛꯁꯤꯜꯂꯤ꯫ ꯏꯈꯪꯁꯨ ꯈꯪꯂꯨꯔꯦ꯫ ꯍꯥꯊꯨ ꯍꯥꯊꯨ ꯇꯨꯝꯂꯤꯕꯗꯣ ꯀꯥꯏꯔꯅꯤ ꯈꯟꯅ ꯁꯥꯏꯂꯦꯟꯇ ꯍꯥꯟꯅ ꯊꯝꯖꯤꯜꯂꯨꯔꯒ ꯇꯞꯅ ꯄꯥꯏꯈꯠꯂꯤ꯫ "ꯍꯜꯂꯣ꯫" ꯄꯤꯕꯥꯅ, "ꯑꯉꯥꯡ ꯂꯧꯕ ꯂꯥꯛꯑꯣ, ꯁꯣꯝꯗ ꯉꯥꯏꯔ ꯂꯩꯔꯦ꯫ ꯀꯩ ꯇꯧꯕ ꯌꯥꯎꯔꯒꯦ?" ꯅꯥꯀꯟꯗꯒꯤ ꯉꯥꯟꯕꯅ ꯀꯟꯅ ꯂꯥꯎꯁꯤꯜꯂꯛꯏ꯫ "ꯏꯃꯥ, ꯑꯪꯀꯅ ꯅꯪ ꯕꯅꯥꯗꯩ ꯍꯦꯟꯅ ꯐꯖꯩ ꯍꯥꯏ꯫" ꯄꯤꯕꯥꯅ ꯉꯥꯟꯕꯒꯤ ꯃꯆꯤꯟ ꯃꯦꯟꯈꯤ꯫ ꯉꯥꯟꯕꯅ ꯏꯟꯊꯣꯛꯄ ꯃꯨꯛꯅꯕꯒꯤ ꯃꯈꯣꯜ ꯇꯥꯔꯛꯄꯗ ꯇꯝꯅꯥ ꯇꯨꯃꯤꯟ ꯅꯣꯛꯏ꯫ ꯂꯥꯎꯅꯕꯁꯨ ꯅꯥꯀꯣꯡ ꯁꯦꯡꯗꯣꯛꯂꯒ ꯇꯥꯅꯕ ꯍꯣꯠꯅꯩ꯫ ꯄꯤꯕꯥꯅ, "ꯉꯥꯟꯕ, ꯅꯪ ꯅꯆꯤꯟ ꯌꯥꯝ ꯌꯥꯡꯅꯨ꯫ ꯑꯩꯅ ꯀꯩ ꯍꯥꯏ?" ꯇꯥꯏꯕꯪꯅ ꯑꯃꯨꯛ ꯈꯨꯝꯃꯛꯏ, "ꯍꯥꯏ꯫" ꯉꯥꯟꯕ ꯃꯆꯤꯟ ꯐꯠ ꯂꯥꯎꯊꯣꯛꯑꯒ, "ꯉꯍꯥꯟ ꯕꯅꯥ ꯂꯥꯛꯄꯗ ꯑꯩꯅ ꯕꯅꯥ ꯐꯖꯩ ꯍꯥꯏꯒ ꯅꯪꯅ ꯏꯃꯥꯅ ꯍꯦꯟꯅ ꯐꯖꯩ ꯍꯥꯏꯗꯨꯗꯤ ꯑꯪꯀꯜ ꯃꯆꯤꯟ ꯊꯤꯕ ꯅꯥꯏꯅ ꯁꯥꯎꯏꯀꯣ, ꯀꯣ ꯏꯃꯥ?" "ꯆꯨꯝꯃꯤ꯫" ꯉꯥꯟꯕ ꯄꯤꯕꯥꯗ ꯑꯣꯟꯁꯤꯜꯂꯒ, "ꯑꯪꯀꯜ, ꯅꯪ ꯕꯅꯥ ꯄꯥꯝꯗꯕꯔꯥ? ꯏꯃꯥꯅ ꯍꯦꯟꯅ ꯐꯖꯩ ꯍꯥꯏꯗꯣ?" ꯄꯤꯕꯥ ꯅꯣꯛꯂꯒ, "ꯑꯩꯅ ꯂꯛꯅꯔꯨꯕꯩ ꯀꯥꯔꯟ ꯇꯥꯔ ꯂꯩꯔꯦ꯫" ꯉꯥꯟꯕꯅ ꯑꯃꯨꯛꯁꯨ ꯂꯥꯎꯁꯤꯜꯂꯛꯏ, "ꯏꯃꯥ, ꯅꯪ ꯂꯥꯛꯑꯣ꯫ ꯀꯔꯐ꯭ꯌꯨ ꯅꯩꯔꯦ, ꯄꯨꯂꯤꯁꯅ ꯂꯝꯕꯤ ꯆꯠꯄ ꯌꯥꯔꯣꯏ ꯍꯥꯏꯅꯔꯛꯑꯅꯤ꯫ ꯕꯣꯝ ꯂꯪꯁꯤꯜꯂꯛꯑꯗꯤ ꯄꯥꯟꯅꯤ, ꯀꯤꯖꯩ꯫" ꯇꯥꯏꯕꯪꯗꯤ ꯍꯣꯏ ꯃꯥꯏ ꯍꯥꯏꯖꯗꯦ꯫ ꯅꯥꯀꯟꯗ ꯇꯨꯃꯤꯟ ꯐꯝꯂꯤ꯫ ꯉꯥꯡꯗ ꯌꯥꯗꯕ ꯃꯇꯥꯡꯗ ꯈꯛ ꯋꯥ ꯉꯥꯡꯖꯩ ꯃꯥꯒꯤꯗꯤ꯫ ꯉꯥꯟꯕꯅ ꯃꯄꯥꯅ ꯉꯥꯎꯔꯤꯉꯩꯒꯤ, ꯂꯥꯛꯅ ꯐꯥꯅ ꯉꯝꯗ꯭ꯔꯤꯉꯩꯒꯤ ꯐꯤꯔꯦꯞꯄꯗꯨꯅꯤ꯫ ꯇꯤꯟ ꯑꯦꯖ ꯃꯤꯅꯤ, ꯐꯤꯔꯦꯞꯄꯅꯤ꯫ ꯇꯥꯏꯕꯪꯁꯤꯅ ꯏꯇꯞ ꯇꯞꯂꯗꯅ ꯀꯅꯥꯕꯨ ꯂꯧꯔꯤꯕꯅꯣ ꯈꯪꯗꯦ꯫ ꯑꯗꯨꯕꯨ ꯍꯧꯖꯤꯛ ꯍꯧꯖꯤꯛꯀꯤ ꯐꯤꯔꯦꯞꯄꯒꯤ ꯑꯦꯛꯇꯤꯡ ꯑꯃ ꯌꯥꯎꯔꯤ꯫ ꯑꯅꯤꯃꯛ ꯃꯄꯥ ꯂꯧꯕꯅꯤ꯫ ꯉꯥꯟꯕꯅ ꯃꯄꯥ ꯂꯧꯕꯗꯤ ꯍꯦꯟꯗꯣꯛꯇꯅ ꯃꯃꯥꯁꯨ ꯈꯔ ꯂꯧꯈ꯭ꯔꯦ꯫ "ꯂꯥꯛꯑꯅꯤ, ꯂꯥꯛꯑꯅꯤ, ꯌꯧꯔꯛꯑꯅꯤ, ꯊꯝꯃꯒꯦꯀꯣ꯫" ꯄꯤꯕꯥꯅ, "ꯑꯩ ꯊꯤꯜꯂꯛꯑꯣꯔꯣ?" "ꯌꯥꯔꯅꯤ, ꯑꯩ ꯁꯨꯝ ꯂꯥꯛꯑꯒꯦ꯫ ꯂꯥꯛꯀꯦꯅ ꯊꯣꯛꯂꯛꯀꯦ ꯇꯧꯔꯝꯕꯅꯤ꯫ ꯁꯣꯝꯗ ꯐꯔꯛ ꯇꯥꯕꯗꯩ ꯈꯔ ꯑꯃꯨꯛ ꯊꯦꯡꯈ꯭ꯔꯦ꯫ ꯉꯥꯛꯇꯪ ꯂꯩꯃꯤꯟꯅꯔꯝꯃꯣ, ꯑꯩ ꯂꯥꯛꯇꯧꯔꯦ꯫" ꯍꯥꯏꯗꯨꯅ ꯐꯣꯟ ꯊꯝꯂꯦ꯫ ꯐꯤꯔꯦꯞꯄꯗ ꯋꯥ ꯍꯥꯏꯅꯕ ꯑꯣꯟꯁꯤꯜꯂꯛꯄꯗ ꯃꯉꯣꯟꯗ ꯃꯨꯟꯅ ꯆꯥꯗꯧꯒꯤ ꯌꯦꯡꯂ ꯂꯩꯔꯝꯃꯤ꯫ ꯇꯥꯝꯅ ꯃꯃꯥꯏ ꯃꯃꯤꯠ ꯍꯨꯃꯥꯡ ꯈꯤꯇꯪ ꯀꯥꯔꯛꯏ꯫ ꯇꯨꯝꯊꯈ꯭ꯔꯦ ꯍꯥꯏꯅ ꯁꯥꯔꯝꯕ ꯋꯥꯔꯤ ꯇꯥꯔꯝꯂꯗ꯭ꯔꯥ ꯈꯟꯅ꯫ ꯂꯥꯎꯗ ꯁ꯭ꯄꯤꯀꯔ ꯊꯥꯗꯨꯅ ꯁꯥꯈꯤꯕ ꯋꯥꯔꯤ ꯅꯠꯇꯕꯒꯤ ꯈꯤꯇꯪꯗꯤ ꯃꯁꯥꯗꯨ ꯋꯥꯏ ꯁꯪꯉꯤ꯫ ꯇꯞꯅ, "ꯑꯩ ꯆꯠꯂꯒꯦ꯫ ꯑꯦꯔꯣꯟ ꯍꯣꯏ ꯂꯥꯛꯄ ꯉꯥꯏꯍꯧꯔꯣ꯫ ꯆꯠꯇꯕ ꯌꯥꯗ꯭ꯔꯦ, ꯊꯕꯛ ꯑꯃ ꯂꯩꯔꯦ꯫ ꯁꯤꯁꯇꯔ ꯑꯃꯗ ꯍꯥꯏꯔꯝꯒꯦ꯫" ꯐꯤꯔꯦꯞꯄ ꯋꯥ ꯑꯝꯇ ꯍꯥꯏꯗꯦ꯫ ꯃꯇꯤꯟꯗꯨ ꯈꯨꯠ ꯌꯣꯠꯁꯤꯜꯂꯒ ꯊꯥꯗꯣꯛꯅꯤꯡꯗ ꯃꯃꯤꯠ ꯀꯨꯞꯇ ꯌꯦꯡꯈꯤ꯫ ꯇꯥꯝꯅꯥꯁꯨ ꯃꯤꯠꯌꯦꯡꯒꯤ ꯑꯥꯔꯊ ꯈꯪꯖꯤꯟꯅꯗ ꯍꯧꯒꯠꯂꯛꯏ꯫ ꯃꯈꯣꯡ ꯅꯥꯝꯃ ꯐꯨꯛꯇꯨꯅ ꯊꯥꯡꯕꯒ ꯐꯤꯔꯦꯞꯄꯅ ꯈꯨꯗꯥꯡ ꯐꯥꯔꯛꯏ꯫ ꯃꯤꯀꯨꯞ ꯈꯔꯇꯪꯒ ꯂꯩꯈꯤꯕ ꯌꯥꯔꯣꯏꯗ꯭ꯔꯥ?" ꯍꯥꯏꯔꯛꯄꯗꯨꯗ ꯇꯞꯅ ꯍꯟꯖꯤꯜꯂꯛꯏ꯫ ꯐꯤꯔꯤ ꯄꯅ ꯄꯥꯏꯔꯛꯂꯤꯕ ꯈꯨꯗꯥꯡꯗꯨꯗꯒꯤ ꯌꯦꯡꯉꯛꯂꯒ ꯃꯤꯠꯆꯥꯟꯅꯩ꯫ ꯑꯃꯅ ꯑꯩꯕꯨ ꯈꯥꯝꯂꯅꯨ ꯍꯥꯏꯅ ꯌꯦꯡꯕꯅꯤ, ꯑꯃꯅ ꯃꯤꯀꯨꯞ ꯈꯔꯒꯤ ꯚꯤꯈ꯭ꯌꯥ ꯅꯤꯕ ꯃꯤꯠꯌꯦꯡꯅꯤ꯫ ꯆꯤꯝꯕꯥꯜꯗꯒꯤ ꯋꯥꯍꯩ ꯑꯃꯠꯇ ꯊꯣꯛꯅꯔꯛꯇ ꯃꯤꯀꯨꯞ ꯑꯃ ꯑꯅꯤ ꯃꯤꯠꯆꯥꯟꯅꯩ꯫ "ꯗ꯭ꯔꯤꯞ ꯌꯥꯜꯂꯁꯨ, ꯗꯣꯛꯇꯔ ꯂꯤꯁꯤꯡꯅ ꯑꯩꯕꯨ ꯍꯣꯠꯅꯔꯕꯁꯨ, ꯅꯪꯅ ꯈꯣꯡꯀꯥꯞ ꯑꯃ ꯂꯥꯞꯈꯤꯕꯗ ꯑꯩꯒꯤ ꯁꯣꯔ ꯃꯥꯡꯈꯤ꯫ ꯉꯁꯤꯗꯤ ꯍꯛꯆꯥꯡꯁꯨ ꯍꯦꯟꯅ ꯆꯣꯛꯊꯩ꯫ ꯃꯇꯝ ꯈꯤꯇꯪꯒ ꯅꯤꯖꯕ ꯌꯥꯔꯣꯏꯗꯕ꯭ꯔꯥ? ꯇꯥꯏꯃꯤꯡꯁꯦ ꯌꯥꯗ꯭ꯔꯦ꯫ ꯄ꯭ꯂꯤꯖ ꯇꯥꯝꯅ, ꯅꯪꯅ ꯌꯥꯗ꯭ꯔꯕꯁꯨ ꯈꯨꯗꯥꯡꯁꯦ ꯑꯩ ꯊꯥꯗꯣꯛꯄ ꯉꯝꯃꯣꯏ ꯉꯁꯤꯗꯤ꯫" ꯇꯥꯝꯅ ꯐꯤꯔꯦꯞꯄꯕꯨ ꯍꯨꯟꯗꯣꯛꯂꯝꯂꯒ ꯈꯣꯡ ꯊꯥꯡꯕꯁꯨ ꯉꯝꯂꯣꯏꯗꯧꯔꯦ꯫ ꯍꯟꯖꯤꯟꯅ ꯑꯃꯨꯛꯁꯨ ꯍꯥꯟꯅꯒꯤ ꯆꯤꯌꯔꯗꯨꯗ ꯐꯝꯊꯔꯛꯂꯦ꯫ ꯐꯤꯔꯦꯞꯄꯁꯨ ꯇꯥꯝꯅ ꯐꯝꯊꯔꯛꯄꯒ ꯃꯃꯤꯠꯇꯨ ꯇꯞꯅ ꯎꯏꯁꯤꯜꯂꯤ꯫ ꯅꯔꯁ ꯑꯃ ꯆꯪꯉꯛꯏ꯫ ꯗ꯭ꯔꯤꯞꯇꯨ ꯍꯥꯏꯐꯦꯠ ꯌꯦꯡꯂꯒ, "ꯀꯩꯁꯨ ꯇꯧꯗꯕ꯭ꯔꯥ ꯃꯁꯥꯁꯦ?" "ꯍꯣꯏ ꯁꯤꯁꯇꯔ, ꯄꯣꯊꯥꯈ꯭ꯔꯦ꯫" ꯁꯤꯁꯇꯔ ꯆꯠꯈ꯭ꯔꯦ꯫ ꯐꯣꯟꯗꯨ ꯕꯦꯒ ꯅꯥꯀꯟꯗꯨꯗ ꯊꯝꯃꯤ꯫ ꯐꯤꯔꯦꯞꯄꯅ ꯊꯥꯗꯣꯛꯅꯤ ꯈꯪꯗ ꯄꯥꯏꯔꯤꯕ ꯈꯨꯠꯇꯨꯗꯁꯨ ꯌꯦꯡꯉꯤ꯫ ꯃꯤꯅꯤꯠ 1-2 ꯐꯝꯂꯝꯕꯗꯒꯤ ꯈꯨꯠꯇꯨ ꯇꯞꯅ ꯁꯠꯇꯣꯛꯏ꯫ ꯆꯦꯠꯅ ꯍꯟꯗꯛꯁꯨ ꯆꯠꯈꯤꯅꯤ ꯄꯥꯈꯠꯅ ꯄꯥꯏꯁꯤꯜꯂꯛꯄꯗꯨꯗ, "ꯋꯥꯁꯔꯨꯝ ꯆꯪꯉꯨꯒꯦ, ꯑꯩ ꯆꯠꯂꯣꯏ" ꯍꯥꯏꯔꯛꯄꯗꯨꯗ ꯃꯈꯨꯠꯇꯨ ꯊꯥꯗꯣꯔꯛꯏ꯫ ꯃꯃꯤꯠꯇꯨꯁꯨ ꯇꯞꯅ ꯄꯥꯡꯊꯣꯔꯛꯂꯒ ꯇꯥꯝꯅꯥꯅ ꯆꯠꯈꯤꯕ ꯑꯗꯣꯝꯗ ꯌꯦꯡꯍꯧꯏ꯫ ꯃꯤꯠꯃꯥꯡꯗꯒꯤ ꯍꯦꯛ ꯃꯥꯡꯈꯤꯕꯗ ꯂꯣꯟꯅ ꯊꯨꯞꯅ ꯆꯦꯟꯈꯤꯒꯗꯕ ꯃꯤꯁꯛꯀꯨꯝ ꯋꯥꯖꯩ, ꯄꯥꯈꯠꯆꯩ꯫ ꯀ꯭ꯂꯤꯅꯤꯛꯇꯒꯤ ꯌꯨꯝ ꯌꯧꯔꯛꯄꯗ ꯄꯨꯡ 5 ꯍꯦꯜꯂꯦ꯫ ꯕꯣꯔꯤꯁꯅ ꯐꯤꯔꯦꯞꯄꯒꯤ ꯒꯥꯔꯤ ꯊꯧꯔꯛꯏ꯫ ꯇꯨꯡꯗ ꯑꯦꯔꯣꯟꯁꯨ ꯏꯟꯅꯔꯛꯏ꯫ ꯒꯥꯔꯤꯗꯒꯤ ꯕꯣꯔꯤꯁ ꯀꯨꯝꯊꯈ꯭ꯔꯦ꯫ ꯑꯗꯨꯕꯨ ꯐꯤꯔꯦꯞꯄꯗꯤ ꯇꯥꯝꯅꯥꯅ ꯉꯁꯥꯏ ꯄꯤꯔꯛꯈꯤꯕ ꯁ꯭ꯄꯥꯏꯗꯔ ꯃꯦꯟ ꯌꯦꯛꯄ ꯏꯁꯤꯡ ꯕꯣꯇꯜ ꯃꯈꯨꯠ ꯑꯅꯤꯅ ꯆꯦꯠꯅ ꯄꯥꯏꯔꯒ ꯃꯃꯤꯠ ꯀꯨꯞꯇꯅ ꯌꯦꯡꯈꯤ꯫ ꯄꯔꯃꯦꯅꯦꯟ ꯃꯥꯔꯀꯔ ꯑꯃꯅ ꯀꯦꯄꯤꯇꯦꯜ ꯂꯦꯇꯔ ꯉꯥꯛꯇꯗ ꯊꯥꯔꯤ, "ꯉꯥꯟꯕ"꯫